ꯋꯥꯟꯇꯦꯗ ꯂꯥꯎꯊꯣꯛꯂꯒ ꯃꯤꯔꯣꯠ ꯑꯣꯏꯅꯅꯕ ꯊꯧꯔꯥꯡ ꯃꯥꯏ ꯄꯥꯛꯂꯣꯏ, ꯃꯤꯌꯥꯝꯒ ꯂꯣꯏꯅꯅ ꯆꯪꯁꯤꯟꯈꯤꯒꯅꯤ ꯍꯥꯏꯅ JCILPSꯀꯤ ꯍꯥꯟꯅꯒꯤ ꯀꯟꯚꯦꯅꯔ ꯈꯣꯝꯗ꯭ꯔꯥꯝ ꯔꯇꯟꯅ ꯐꯣꯡꯗꯣꯛꯈ꯭ꯔꯦ꯫ ꯃꯅꯤꯄꯨꯔꯗꯒꯤ ꯑꯐꯁꯄꯥ ꯂꯧꯊꯣꯛꯎ ꯍꯥꯏꯅ ꯃꯁꯥ ꯃꯇꯣꯝꯇ ꯃꯩ ꯊꯥꯗꯨꯅ ꯁꯤꯖꯈ꯭ꯔꯕ ꯄꯦꯕꯝ ꯆꯤꯠꯇꯔꯟꯖꯟꯒꯤ ꯅꯤꯡꯁꯤꯡ ꯊꯧꯔꯝ ꯄꯥꯡꯊꯣꯛꯈ꯭ꯔꯦ꯫ ꯈꯨꯔꯨꯝꯖꯔꯤ꯫ ꯃꯤꯠꯌꯦꯡ ꯇꯥꯕꯤꯔꯤꯁꯤꯡꯕꯨ ꯇꯔꯥꯝꯅ ꯑꯣꯛꯆꯔꯤ꯫ ꯍꯧꯖꯤꯛ ꯃꯄꯨꯡ ꯑꯣꯏꯕ ꯄꯥꯎ꯫ JCILPSꯀꯤ ꯀꯟꯚꯦꯅꯔ ꯑꯣꯏꯔꯝꯕ ꯈꯣꯝꯗ꯭ꯔꯥꯝ ꯔꯇꯟꯒꯤ ꯃꯊꯛꯇ ꯃꯅꯤꯄꯨꯔ ꯒꯚꯔꯟꯃꯦꯟꯠꯅ ꯋꯥꯟꯇꯦꯗ ꯂꯥꯎꯊꯣꯛꯂꯒ ꯃꯤꯔꯣꯠ ꯑꯣꯏꯍꯟꯅꯕ ꯍꯣꯠꯅꯕ ꯃꯥꯏ ꯄꯥꯛꯂꯣꯏ, ꯃꯤꯌꯥꯝꯒ ꯂꯣꯏꯅꯅ ꯈꯣꯡꯖꯪ ꯆꯪꯁꯤꯟꯈꯤꯒꯅꯤ, ꯃꯤꯌꯥꯝꯅꯁꯨ ꯃꯃꯥꯡꯗ ꯃꯍꯥꯛꯄꯨ ꯅꯨꯡꯁꯤꯕꯒꯨꯝ ꯃꯈꯥ ꯇꯥꯅ ꯁꯧꯒꯠꯄꯤꯌꯨ ꯍꯥꯏꯅ ꯈꯣꯝꯗ꯭ꯔꯥꯝ ꯔꯇꯟ ꯃꯁꯥꯅ ꯃꯅꯤꯄꯨꯔ ꯃꯤꯌꯥꯝꯗ ꯑꯥꯄꯤꯜ ꯇꯧꯔꯛꯂꯤ꯫ ꯉꯁꯤ ꯈꯣꯝꯗ꯭ꯔꯥꯝ ꯔꯇꯟꯒ ꯑꯈꯟꯅꯅ ꯎꯅꯈꯤꯕ ꯑꯃꯗ ꯑꯥꯄꯤꯜ ꯑꯁꯤ ꯇꯧꯔꯛꯈꯤꯕꯅꯤ꯫ ꯑꯩ ꯃꯤꯔꯣꯠ ꯀꯩꯗꯧꯉꯩꯗ ꯑꯣꯏꯗꯦ꯫ ꯃꯔꯝꯗꯤ ꯑꯩ ꯑꯗꯨꯒꯨꯝꯕ ꯂꯥꯟꯅ ꯑꯩꯉꯣꯟꯗ ꯑꯦꯂꯤꯒꯦꯁꯟ ꯇꯧꯔꯀꯥꯟꯗ ꯒꯣꯔꯃꯦꯟꯅ ꯆꯠꯊꯔꯤꯕ ꯊꯧꯑꯣꯡꯁꯤꯡ, ꯆꯜꯂꯤꯕ ꯃꯗꯨꯒꯤ FIR ꯅꯠꯇ꯭ꯔꯒ ꯋꯥꯟꯇꯦꯗ ꯂꯥꯎꯊꯣꯛꯏꯕ ꯃꯗꯨꯒꯤ ꯄ꯭ꯔꯣꯁꯦꯁꯁꯤꯡ ꯑꯗꯣ ꯃꯗꯨ ꯂꯥꯜꯂꯦ ꯍꯥꯏꯗꯨꯅ ꯑꯩ ꯑꯩꯈꯣꯏꯒꯤ ꯂꯣ ꯀꯣꯔꯠꯇ ꯑꯩ ꯋꯥꯀꯠꯂꯤ꯫ ꯑꯩꯈꯣꯏꯅ ꯉꯁꯤ ꯕꯤꯜ ꯑꯃ ꯄꯥꯁ ꯇꯧ ꯍꯥꯏꯁꯤꯁꯨ ꯏꯟꯗꯤꯌꯥꯟ ꯀꯟꯁꯇꯤꯇ꯭ꯌꯨꯁꯟꯒꯤ ꯃꯅꯨꯡꯗꯅꯤ꯫ ꯏꯟꯗꯤꯌꯥꯟ ꯀꯟꯁꯇꯤꯇ꯭ꯌꯨꯁꯟꯒꯤ ꯑꯦꯒꯦꯟꯁꯇ ꯋꯥꯡꯃꯗ ꯏꯟꯗꯤꯌꯥꯟ ꯀꯟꯁꯇꯤꯇ꯭ꯌꯨꯁꯟ ꯌꯥꯗꯕ ꯑꯗꯨꯒꯨꯝꯕ ꯑꯥꯏꯟ ꯌꯥꯗꯕ ꯗꯤꯃꯥꯟ ꯑꯩꯈꯣꯏ ꯇꯧꯕ ꯂꯩꯇꯦ꯫ ꯑꯩꯈꯣꯏꯅ ꯕꯤꯜ ꯄꯥꯁ ꯇꯧ ꯍꯥꯏꯕꯁꯨ ꯏꯟꯗꯤꯌꯥꯟ ꯀꯟꯁꯇꯤꯇ꯭ꯌꯨꯁꯟꯒꯤ ꯃꯅꯨꯡꯗ, within the framework of Indian Constitutionꯗ ꯇꯧꯑꯣꯅ ꯍꯥꯏꯕꯅꯤ꯫ ꯁꯤꯒꯨꯝꯕ ꯀꯟꯁꯇꯤꯇ꯭ꯌꯨꯁꯟ ꯌꯥꯕ ꯊꯕꯛ ꯇꯧꯖꯔꯤꯕ ꯑꯩꯕꯨ ꯑꯗꯨꯒꯨꯝꯕ ꯀꯟꯁꯇꯤꯇ꯭ꯌꯨꯁꯟ ꯌꯥꯗꯕꯒꯤ ꯃꯑꯣꯡꯗ ꯆꯥꯔꯖ ꯇꯧꯔꯀꯥꯟꯗ ꯑꯗꯨꯒꯨꯝꯕ ꯑꯩꯈꯣꯏꯒꯤ ꯅꯣꯡꯃꯗ FIR ꯆꯠꯂꯀꯥꯟꯗ ꯅꯣꯡꯃꯗ ꯋꯥꯟꯇꯦꯗ ꯂꯥꯎꯊꯣꯛꯄꯅꯆꯤꯡꯕ ꯑꯗꯨꯒꯨꯝꯕ ꯃꯌꯥꯝ ꯑꯃꯈꯛ ꯂꯥꯛꯄꯗꯒꯤ ꯑꯩ ꯑꯗꯨꯒꯨꯝꯕ ꯏꯟꯗꯤꯌꯥꯟ ꯀꯟꯁꯇꯤꯇ꯭ꯌꯨꯁꯟꯒꯤ ꯑꯗꯨꯒꯨꯝꯕ ꯃꯇꯦꯡꯗꯨ ꯂꯧꯔꯀꯥꯟꯗ ꯑꯗꯨꯒꯨꯝꯕ ꯍꯥꯏ ꯀꯣꯔꯠꯇ ꯑꯗꯨꯒꯨꯝꯕ ꯀꯦꯁ ꯑꯁꯤ ꯊꯥꯗꯨꯅ ꯂꯥꯛꯄꯅꯤ꯫ ꯑꯗꯨꯕꯨ ꯑꯩꯈꯣꯏ ꯉꯁꯤꯗꯤ ꯑꯗꯨꯒꯨꯝꯕ ꯍꯥꯏ ꯀꯣꯔꯠꯀꯤ ꯀꯦꯁꯇꯨꯒꯤ ꯑꯗꯨꯒꯨꯝꯕ ꯇꯥꯡꯀꯛꯇꯨ ꯂꯣꯏꯈ꯭ꯔꯦ꯫ ꯔꯥꯏꯁꯤ ꯔꯤꯖꯥꯔꯚ ꯇꯧꯈ꯭ꯔꯦ꯫ ꯃꯗꯨꯒꯤ ꯑꯥꯎꯠꯀꯝ ꯄꯣꯖꯤꯇꯤꯚ ꯑꯣꯏꯔꯛꯄ, ꯅꯦꯒꯦꯇꯤꯚ ꯑꯣꯏꯔꯛꯄ ꯌꯥꯏ꯫ ꯑꯩꯅ ꯊꯝꯖꯅꯤꯡꯉꯤꯗꯤ, ꯑꯩꯕꯨ ꯑꯗꯨꯒꯨꯝꯕ ꯃꯤꯌꯥꯝ ꯃꯔꯛꯇ ꯂꯩꯔꯀꯥꯟꯗ ꯃꯤꯌꯥꯝꯒ ꯇꯣꯏꯅ ꯇꯤꯟꯅꯔꯀꯥꯟꯗ, ꯃꯤꯌꯥꯝꯒꯤ ꯊꯕꯛ ꯈꯔ ꯇꯧꯖꯔꯀꯥꯟꯗ, ꯌꯦꯜꯍꯧꯃꯤ ꯀꯟꯅꯕ ꯊꯕꯛ ꯈꯔ ꯇꯧꯅꯕ ꯍꯣꯠꯅꯖꯔꯀꯥꯟꯗ ꯅꯨꯡꯉꯥꯏꯖꯕ, ꯌꯨꯝꯒꯤ ꯑꯋꯥ ꯅꯨꯡꯉꯥꯏ ꯊꯥꯗꯣꯛꯑꯀꯥꯟꯗ JCILP ꯑꯣꯐꯤꯁꯇ ꯃꯤꯌꯥꯝꯃꯛꯇ ꯇꯤꯜꯂꯀꯥꯟꯗ ꯂꯩꯖꯔꯤꯕ ꯑꯩꯕꯨ ꯃꯤꯌꯥꯝꯃꯛꯇꯒꯤ ꯇꯣꯈꯥꯏꯅ ꯁꯤꯟꯕ ꯑꯗꯨꯒꯨꯝꯕ ꯒꯣꯔꯃꯦꯟꯒꯤ ꯊꯧꯑꯣꯡ ꯑꯗꯨ ꯑꯩ ꯑꯁꯨꯛꯀꯤ ꯃꯇꯤꯛ ꯄꯦꯟꯗꯦ꯫ ꯑꯩ ꯊꯥ 2 ꯃꯈꯥꯏ ꯆꯨꯞꯅ ꯉꯁꯤ ꯑꯩ ꯑꯋꯥ ꯆꯩꯔꯥ ꯈꯥꯡꯉꯛꯏ꯫ ꯑꯩ ꯃꯤꯔꯣꯠ ꯑꯣꯏꯗꯦ꯫ ꯑꯩ ꯃꯤꯔꯣꯠ ꯑꯣꯏꯅꯕ ꯁꯤꯟꯕꯁꯨ ꯃꯗꯨ ꯑꯩ ꯀꯩꯗꯧꯅꯨꯡꯗ ꯃꯗꯨ ꯃꯥꯏ ꯄꯥꯛꯍꯜꯂꯣꯏ꯫ ꯑꯩ ꯃꯤꯔꯣꯠ ꯑꯣꯏꯒꯦꯁꯨ ꯈꯟꯗꯦ꯫ ꯑꯩꯗꯤ ꯗꯦꯃꯣꯀ꯭ꯔꯦꯇꯤꯛ ꯄ꯭ꯔꯣꯁꯦꯁꯇ ꯃꯤꯌꯥꯝꯃꯛꯇ ꯂꯩꯔꯀꯥꯟꯗ ꯏꯟꯗꯤꯌꯥꯟ ꯀꯟꯁꯇꯤꯇ꯭ꯌꯨꯁꯟ ꯃꯈꯥꯗ ꯑꯗꯨꯒꯨꯝꯕ ꯊꯕꯛ ꯇꯧꯕ ꯄꯥꯝꯕ ꯃꯤꯁꯛ ꯑꯃꯈꯛꯅꯤ꯫ ꯑꯗꯨꯅꯕꯨ ꯑꯩ ꯍꯥꯏ ꯀꯣꯔꯠꯇ ꯑꯩ ꯃꯤꯔꯣꯠ ꯅꯠꯇꯦ, ꯑꯩ ꯑꯦꯕꯁꯀꯣꯟꯗꯔ ꯅꯠꯇꯦ, ꯑꯩꯒꯤ ꯊꯛꯇ ꯇꯧꯕ ꯆꯥꯔꯖꯁꯦ ꯂꯥꯜꯂꯦ ꯍꯥꯏꯕꯒꯤ ꯍꯥꯏ ꯀꯣꯔꯠꯇ ꯑꯩ ꯄ꯭ꯔꯥꯎꯗꯂꯤ ꯆꯦꯂꯦꯟꯖ ꯇꯧꯕ ꯉꯝꯕꯒꯤ ꯑꯗꯨꯒꯨꯝꯕ ꯑꯩ ꯇꯧꯔꯤꯕꯅꯤ꯫ ꯑꯗꯨꯅ ꯑꯩꯅ ꯊꯝꯖꯅꯤꯡꯉꯤꯗꯤ, ꯑꯩ ꯃꯤꯌꯥꯝꯒ ꯊꯕꯛ ꯇꯧꯕ ꯄꯥꯝꯖꯩ꯫ ꯉꯁꯤ ꯐꯥꯎꯕꯗ ꯃꯤꯌꯥꯝꯅ ꯑꯩꯒꯤꯗꯃꯛꯇ ꯂꯥꯎꯕꯤꯔꯤꯕ, ꯑꯩꯒꯤ ꯊꯛꯇ ꯂꯩꯔꯤꯕ ꯋꯥꯟꯇꯦꯗ ꯀꯛꯊꯠꯂꯨ, ꯑꯩꯒꯤ ꯊꯛꯇ ꯂꯩꯕ ꯃꯔꯥꯟ ꯀꯛꯊꯠꯂꯨ꯫ ꯔꯇꯟ ꯋꯥꯟꯇꯦꯗ ꯂꯥꯎꯊꯣꯛꯄ ꯑꯃꯁꯨꯡ FIR ꯆꯟꯕꯅ ILP ꯏꯍꯧ ꯅꯝꯊꯕ ꯉꯝꯃꯣꯏ꯫ ꯑꯃꯗꯤ ꯂꯩꯔꯤꯕ ILPꯒꯤ ꯑꯗꯨꯒꯨꯝꯕ ꯆꯪꯁꯤꯜꯂꯤꯕ ꯏꯍꯧ ꯑꯁꯦ ꯔꯇꯟ ꯋꯥꯟꯇꯦꯗ ꯂꯥꯎꯊꯣꯛꯑꯀꯥꯟꯗ, ꯔꯇꯟꯕꯨ ꯊꯩꯗꯣꯛꯑꯀꯥꯟꯗ ꯅꯝꯊꯅꯕ ꯁꯤꯟꯕꯅꯤ ꯍꯥꯏꯕꯒꯤ ꯊꯧꯑꯣꯡꯁꯤ ꯃꯁꯤꯒꯤ ꯃꯤꯌꯥꯝꯅ ꯌꯥꯝꯅ ꯆꯥꯎꯅ ꯈꯪꯉꯕ ꯄꯣꯠꯁꯛ ꯑꯃꯅꯤ ꯍꯥꯏꯇꯥꯔꯦ꯫ ꯃꯔꯝ ꯑꯗꯨꯅ ꯑꯩ ꯃꯤꯌꯥꯝꯃꯛꯇꯒꯤ ꯂꯧꯊꯣꯛꯄ ꯄꯥꯝꯖꯗꯦ꯫ ꯃꯤꯌꯥꯝꯒ ꯂꯩꯔꯀꯥꯟꯗ, ꯃꯤꯌꯥꯝꯒ ꯇꯣꯏꯅ ꯇꯤꯟꯅꯔꯀꯥꯟꯗ ꯑꯩ ꯅꯨꯡꯉꯥꯏꯖꯕ ꯅꯨꯄꯥ ꯑꯃꯅꯤ꯫ ꯑꯩ ꯃꯤꯌꯥꯝꯃꯛꯇ ꯇꯤꯟꯖꯈꯤꯅꯤ꯫ ꯃꯤꯌꯥꯝꯒꯤ ꯃꯦꯟꯗꯦꯠꯄꯨ ꯊꯥꯖꯕ, ꯃꯤꯌꯥꯝꯒꯤ ꯑꯄꯥꯝꯕ, ꯃꯤꯌꯥꯝꯒꯤ ꯑꯗꯨꯒꯨꯝꯕ ꯈꯣꯜꯂꯥꯎꯕꯨ, ꯃꯤꯌꯥꯝꯒꯤ ꯑꯥꯁꯤꯔꯕꯥꯗꯄꯨ ꯏꯁꯣꯔꯒꯤ ꯈꯣꯜꯂꯥꯎꯅꯦꯅ ꯈꯟꯖꯕ ꯅꯨꯄꯥ ꯑꯃꯈꯛꯅꯤ꯫ ꯑꯗꯨꯅ ꯑꯩ ꯃꯤꯌꯥꯝꯃꯛꯇ ꯂꯩꯒꯅꯤ꯫ ꯑꯩ ꯃꯤꯌꯥꯝꯃꯛꯇ ꯊꯣꯛꯂꯛꯑꯀꯥꯟꯗ ꯃꯤꯌꯥꯝꯒꯤ ꯃꯨꯚꯃꯦꯟꯗ ꯑꯩ ꯁꯔꯨꯛ ꯌꯥꯕꯒꯤ ꯇꯥꯟꯖꯥꯗꯣ ꯑꯩ ꯏꯀꯨꯏ ꯀꯨꯏꯗꯅ ꯑꯩ ꯀꯣꯔꯠꯀꯤ ꯔꯥꯏꯁꯤꯒꯤ ꯃꯇꯨꯡꯗ ꯑꯣꯏꯔꯛꯄ ꯌꯥꯏꯅ ꯈꯜꯂꯤ꯫ ꯑꯩ ꯂꯧꯔꯀꯥꯟꯗ ꯑꯩ ꯃꯤꯌꯥꯝꯗ ꯇꯤꯟꯕꯒꯤ ꯇꯥꯟꯖꯥꯗꯣ ꯑꯩ ꯂꯧꯅꯤ ꯍꯥꯏꯕꯒꯤ ꯑꯗꯨꯒꯨꯝꯕ ꯑꯩ ꯊꯝꯖꯅꯤꯡꯉꯤ꯫ ꯑꯗꯨꯅ ꯑꯩꯅ ꯃꯤꯌꯥꯝꯗ ꯊꯃꯣꯏ ꯁꯦꯡꯅ ꯊꯝꯖꯅꯤꯡꯕꯗꯤ, ꯑꯩ ꯃꯤꯌꯥꯝꯃꯛꯇ ꯂꯩꯖꯒꯦ, ꯃꯤꯌꯥꯝꯅ ꯑꯩꯕꯨ ꯁꯄꯣꯔꯠ ꯇꯧꯕꯤꯌꯨ꯫ ꯃꯤꯌꯥꯝꯃꯛꯇ ꯂꯩꯕ ꯇꯥꯟꯖꯥꯗꯣ ꯃꯤꯌꯥꯝꯅ ꯑꯩꯉꯣꯟꯗ ꯄꯤꯕꯤꯌꯨ꯫ ꯃꯃꯥꯡꯗ ꯃꯤꯌꯥꯝꯅ ꯑꯩꯒꯤꯗꯃꯛꯇ ꯂꯦꯞꯄꯤꯕ ꯑꯗꯨꯃꯥꯏꯅ ꯑꯩꯅ ꯃꯤꯌꯥꯝꯃꯛꯇ ꯊꯣꯛꯂꯛꯑꯀꯥꯟꯗ, ꯃꯤꯌꯥꯝꯒ ꯂꯩꯃꯤꯟꯅꯔꯀꯥꯟꯗ, ꯃꯗꯨ ꯂꯥꯛꯄ ꯑꯦꯅꯤ ꯀꯟꯁꯤꯀ꯭ꯋꯦꯟꯁ ꯈꯨꯗꯤꯡꯃꯛꯇ ꯃꯤꯌꯥꯝꯅ ꯑꯩꯒꯤꯗꯃꯛꯇ ꯂꯦꯞꯄꯤꯔꯀꯥꯟꯗ, ꯉꯁꯤ ꯃꯤꯌꯥꯝꯃꯛꯇ ꯇꯤꯜꯍꯟꯕ ꯌꯥꯕ, ꯃꯤꯌꯥꯝꯒꯤ ꯑꯗꯨꯒꯨꯝꯕ ꯃꯤꯌꯥꯝꯃꯛꯇ ꯊꯕꯛ ꯇꯧꯕ ꯌꯥꯕ, ILP ꯏꯍꯧꯗ ꯇꯣꯉꯥꯟ ꯇꯣꯉꯥꯟꯕ ꯃꯤꯌꯥꯝꯒꯤ, ꯉꯁꯤ ꯃꯅꯤꯄꯨꯔꯒꯤ ꯃꯤꯌꯥꯝꯒꯤ ꯏꯍꯧꯁꯤꯡꯗ ꯁꯔꯨꯛ ꯌꯥꯕ ꯐꯪꯍꯟꯕꯤꯌꯨ ꯍꯥꯏꯗꯅ ꯉꯁꯤ ꯃꯤꯌꯥꯝꯗ ꯑꯩꯅ ꯅꯣꯡꯃ ꯑꯩ ꯊꯃꯣꯏ ꯁꯦꯡꯅ ꯑꯩ ꯈꯨꯔꯨꯝꯖꯔꯤ꯫ ꯃꯅꯤꯄꯨꯔꯗꯒꯤ Armed Forces Special Powers Act ꯂꯧꯊꯣꯛꯎ ꯍꯥꯏꯅ 2004ꯒꯤ ꯑꯣꯒꯁ 15 ꯏꯟꯗꯤꯄꯦꯟꯗꯦꯟꯁ ꯗꯦ ꯅꯨꯃꯤꯠꯇ ꯕꯤꯁꯅꯨꯄꯨꯔ ꯀꯩꯊꯦꯜꯗ ꯃꯁꯥ ꯃꯇꯣꯝꯇ ꯃꯩ ꯊꯥꯖꯕꯗꯒꯤ ꯃꯊꯪꯒꯤ ꯅꯨꯃꯤꯠꯇ ꯂꯩꯈꯤꯗ꯭ꯔꯕ ꯁꯦꯒꯥ ꯔꯣꯗ ꯇꯈꯦꯜꯂꯝꯕꯝ ꯂꯩꯀꯥꯏꯗꯒꯤ ꯄꯦꯄꯝ ꯆꯤꯠꯇꯔꯟꯖꯟ ꯃꯉꯥꯡꯒꯤ ꯅꯤꯡꯁꯤꯡ ꯊꯧꯔꯝ ꯑꯁꯤ ꯃꯥꯅ ꯃꯩ ꯊꯥꯖꯈꯤꯕ ꯕꯤꯁꯅꯨꯄꯨꯔ ꯀꯩꯊꯦꯜ ꯑꯃꯗꯤ ꯊꯥꯎ ꯒ꯭ꯔꯥꯎꯟꯗ ꯄꯥꯡꯊꯣꯛꯈ꯭ꯔꯦ꯫ MSFꯅ ꯁꯤꯟꯗꯨꯅ ꯄꯥꯡꯊꯣꯛꯈꯤꯕ ꯊꯧꯔꯝ ꯑꯗꯨꯗ MSFꯀꯤ ꯂꯨꯆꯤꯡꯕꯁꯤꯡ, ꯂꯩꯈꯤꯗ꯭ꯔꯕ ꯆꯤꯠꯇꯔꯟꯖꯟ ꯃꯉꯥꯡꯒꯤ ꯏꯃꯨꯡ ꯃꯅꯨꯡꯒꯤ ꯃꯤꯑꯣꯏꯁꯤꯡ ꯑꯃꯗꯤ ꯇꯣꯉꯥꯟ ꯇꯣꯉꯥꯟꯕ ꯃꯍꯩꯔꯣꯏ ꯂꯨꯞꯁꯤꯡꯒꯤ ꯃꯤꯑꯣꯏꯁꯤꯡꯅ ꯁꯔꯨꯛ ꯌꯥꯈꯤ꯫ ꯂꯩꯈꯤꯗ꯭ꯔꯕꯒꯤ ꯃꯤꯇꯝꯗ ꯂꯩꯁꯨ ꯀꯠꯇꯨꯅ ꯏꯀꯥꯏ ꯈꯨꯝꯅꯕ ꯎꯠꯈꯤ꯫ ꯑꯃꯔꯣꯝꯗ, ꯃꯍꯥꯛꯀꯤ ꯄꯣꯛꯅꯐꯝ ꯂꯝꯗꯝ ꯇꯈꯦꯜꯂꯝꯕꯝ ꯂꯩꯀꯥꯏꯗꯒꯤ ꯍꯧꯗꯨꯅ ꯊꯥꯎ ꯒ꯭ꯔꯥꯎꯟ ꯐꯥꯎꯕ ꯈꯣꯡꯆꯠ ꯑꯃ ꯆꯠꯈꯤ꯫ ꯈꯣꯡꯆꯠ ꯑꯗꯨꯗ MSFꯀꯤ ꯂꯨꯆꯤꯡꯕꯁꯤꯡ, ꯀꯣꯍꯔꯒꯤ ꯐꯨꯅꯤꯟꯗ꯭ꯔꯣ ꯀꯣꯟꯁꯝ ꯌꯥꯎꯅ ꯃꯍꯩꯔꯣꯏ ꯀꯌꯥꯅ ꯁꯔꯨꯛ ꯌꯥꯈꯤ꯫ ꯃꯍꯩꯔꯣꯏꯁꯤꯡꯅ "ꯑꯐꯁꯄꯥ ꯂꯧꯊꯣꯛꯎ, ꯃꯅꯤꯄꯨꯔ ꯂꯥꯟꯕꯨꯡ ꯑꯣꯏꯍꯟꯒꯅꯨ, ꯑꯩꯈꯣꯏꯒꯤ ꯍꯤꯡꯕꯒꯤ ꯍꯛ ꯃꯠꯀꯅꯨ" ꯍꯥꯏꯕ ꯄ꯭ꯂꯦ ꯀꯥꯔꯗ ꯀꯌꯥ ꯄꯥꯏꯈꯤ꯫ ꯃꯤꯌꯥꯝꯒꯤ ꯈꯣꯡꯆꯠ ꯑꯗꯨ ꯄꯥꯝꯗꯕ ꯊꯧꯗꯣꯛ ꯊꯣꯛꯇꯅꯕ ꯄꯨꯂꯤꯁꯅ ꯑꯀꯟꯕ ꯆꯦꯛꯁꯤꯟ ꯊꯧꯔꯥꯡ ꯂꯧꯈꯠꯈꯤ꯫ MSFꯀꯤ ꯄ꯭ꯔꯁꯤꯗꯦꯟꯠ ꯑꯣꯏꯅꯥꯝ ꯅꯟꯗ ꯕꯥꯕꯨꯅ ꯄꯥꯎꯃꯤꯁꯤꯡꯗ ꯑꯐꯁꯄꯥꯅ ꯃꯤꯌꯥꯝꯗ ꯃꯤꯑꯣꯠ ꯃꯤꯅꯩ ꯀꯌꯥ ꯆꯠꯊꯗꯨꯅ ꯂꯥꯛꯂꯤ, ꯃꯔꯥꯜ ꯂꯩꯇꯕ ꯃꯤꯆꯝ ꯀꯌꯥ ꯍꯥꯠꯈ꯭ꯔꯦ, ꯂꯝꯗꯝ ꯑꯁꯤꯗ ꯂꯩꯔꯤꯕ ꯅꯨꯄꯤꯁꯤꯡꯅ ꯑꯐꯁꯄꯥꯒꯤ ꯃꯇꯥꯡꯗ ꯄꯨꯟꯅ ꯈꯣꯡꯖꯪ ꯆꯪꯁꯤꯟꯍꯟꯅꯤꯡꯏ ꯍꯥꯏꯈꯤ꯫ ꯕꯣꯗꯤ ꯃꯌꯥꯝꯅ, UN ꯔꯥꯄꯣꯔꯇꯔ ꯃꯌꯥꯝꯅ ꯃꯅꯤꯄꯨꯔꯗ ꯂꯥꯛꯄꯤꯗꯨꯅ ꯃꯔꯨꯑꯣꯏꯕ ꯍꯛꯊꯦꯡꯅꯕ ꯑꯩꯈꯣꯏꯒꯤ ꯏꯔꯣꯝ ꯆꯅꯨ ꯁꯔꯃꯤꯂꯥꯅ ꯆꯍꯤ 16 ꯆꯔꯥ ꯍꯦꯟꯕ ꯍꯥꯏꯔꯤꯕ ꯀꯩꯅꯣ, ꯁꯨꯝ ꯃꯌꯥꯝ, ꯀꯩꯅꯣ ꯃꯌꯥꯝꯁꯤ, ꯁꯤꯒꯨꯝꯕ ꯏꯖꯨꯀꯦꯁꯟ ꯃꯌꯥꯝ ꯑꯁꯤ ꯃꯅꯤꯄꯨꯔꯗ ꯍꯧꯖꯤꯛ ꯏꯟꯗꯤꯌꯥꯟ ꯒꯚꯔꯟꯃꯦꯟꯠ ꯑꯁꯤꯅ ꯀꯩꯁꯨ ꯂꯩꯇꯅ ꯊꯑꯣꯏꯕꯤꯗꯕ, ꯂꯩꯔꯤꯕ ꯂꯨꯞ ꯃꯌꯥꯝ ꯑꯁꯤ ꯃꯁꯥ ꯃꯁꯥꯒꯤ ꯇꯣꯉꯥꯟ ꯇꯣꯉꯥꯟꯕ ꯋꯥꯈꯜꯂꯣꯟ ꯆꯠꯅꯗꯕꯤꯗ ꯑꯩꯈꯣꯏ ꯍꯧꯖꯤꯛ ꯒ꯭ꯌꯥꯟ ꯇꯥꯅ ꯑꯩꯈꯣꯏꯅ ꯍꯧꯖꯤꯛ ꯍꯧꯔꯤꯕ ꯏꯍꯧ, ꯆꯪꯁꯤꯜꯂꯤꯕ ꯈꯣꯡꯖꯪ ꯃꯌꯥꯝ ꯑꯁꯤ ꯑꯩꯈꯣꯏ ꯃꯁꯤ ꯃꯔꯛꯇ ꯆꯪꯁꯤꯜꯂꯤꯕ꯭ꯔꯥ? ꯑꯗꯨꯒ ꯑꯩꯈꯣꯏꯒꯤ ꯃꯔꯨꯑꯣꯏꯅ ꯑꯩꯈꯣꯏꯒꯤ ꯇꯥꯜꯂꯤꯕ ꯗꯤꯃꯥꯟ, ꯑꯩꯈꯣꯏꯒꯤ ꯗꯤꯃꯥꯟ ꯑꯁꯤ ꯐꯪꯅꯕ ꯑꯗꯨꯝꯕ ꯃꯥꯏꯀꯩ ꯆꯨꯝꯅ ꯆꯪꯁꯤꯜꯂꯤꯕ꯭ꯔꯥ ꯍꯥꯏꯕ ꯋꯥꯐꯝ ꯑꯁꯤꯁꯨ ꯉꯁꯤꯒꯤ ꯍꯧꯖꯤꯛ ꯍꯧꯖꯤꯛ ꯑꯣꯏꯔꯤꯕ ꯃꯅꯤꯄꯨꯔꯒꯤ ꯏꯟꯚꯥꯏꯔꯟꯃꯦꯟ ꯁꯤꯆꯨꯋꯦꯁꯟ ꯑꯁꯤꯗ ꯍꯟꯅꯤꯡꯉꯥꯏ ꯃꯇꯝ ꯑꯣꯏꯔꯦ꯫ ꯑꯩꯈꯣꯏ ꯀꯃꯟ ꯚꯣꯏꯁꯇ, ꯁꯦꯝ ꯚꯣꯏꯁꯇ ꯆꯪꯃꯤꯟꯅꯔꯗꯤ ꯍꯥꯏꯔꯤꯕ ꯏꯁꯨꯁꯤꯡ ꯑꯁꯤ ꯃꯌꯥꯝꯁꯤ ꯁꯣꯜꯕ ꯇꯧꯕꯗ ꯑꯩꯈꯣꯏꯅ ꯂꯨꯅ ꯊꯣꯛꯀꯗꯕ ꯂꯩꯇꯦ꯫ ꯑꯗꯨꯒ ꯃꯌꯥꯝ ꯄꯨꯝꯅꯃꯛ ꯃꯥꯟꯅꯔꯕꯗꯤ ꯑꯩꯈꯣꯏ ꯆꯪꯁꯤꯜꯂꯤꯕ ꯏꯍꯧꯁꯤꯁꯨ ꯁꯣꯏꯗꯅ ꯃꯥꯏ ꯄꯥꯛꯀꯅꯤ ꯍꯥꯏꯕ ꯋꯥꯐꯝ ꯑꯁꯤ ꯃꯌꯥꯝ ꯄꯨꯝꯅꯃꯛ ꯄꯟꯊꯝ꯫ ꯇꯨꯡꯗ ꯊꯥꯎ ꯒ꯭ꯔꯥꯎꯟꯗ ꯄꯥꯡꯊꯣꯛꯈꯤꯕ ꯃꯤꯐꯝꯗ ꯁꯦꯅꯤꯌꯔ ꯑꯦꯗꯚꯣꯀꯦꯠ ꯈꯥꯏꯗꯦꯝ money, human right defender ꯐꯨꯂꯤꯟꯗ꯭ꯔꯣ ꯀꯣꯟꯁꯝ, senior citizen of ꯁꯣꯁꯥꯏꯇꯤꯒꯤ secretary L Sadananda ꯁꯔꯨꯛ ꯌꯥꯈꯤ꯫ ꯇꯣꯉꯥꯟ ꯇꯣꯉꯥꯟꯕ ꯁꯤꯚꯤꯜ ꯁꯣꯁꯥꯏꯇꯤ, ꯃꯩꯔꯥ ꯄꯥꯏꯕꯤꯒꯤ ꯃꯤꯍꯨꯠ ꯀꯌꯥꯁꯨ ꯊꯧꯔꯝꯗꯨ ꯁꯔꯨꯛ ꯌꯥꯈꯤ꯫ ꯁꯦꯅꯤꯌꯔ ꯑꯦꯗꯚꯣꯀꯦꯠ ꯈꯥꯏꯗꯤꯝ ꯃꯅꯤꯅ ꯃꯅꯤꯄꯨꯔꯗꯒꯤ ꯑꯐꯁꯄꯥ ꯂꯧꯊꯣꯛꯁꯤ ꯍꯥꯏꯔꯕꯗꯤ ꯃꯇꯤꯡ ꯂꯩꯕ ꯆꯤꯐ ꯃꯤꯅꯤꯁꯇꯔ ꯂꯩꯕ ꯃꯊꯧ ꯇꯥꯏ ꯍꯥꯏꯈꯤ꯫ ꯃꯥꯅ ꯃꯈꯥ ꯇꯥꯔꯗꯨꯅ ꯑꯦꯛ ꯑꯁꯤ ꯄ꯭ꯔꯥꯏꯝ ꯃꯤꯅꯤꯁꯇꯔ ꯑꯣꯏꯔꯝꯕ ꯗꯣꯛꯇꯔ ꯃꯟꯃꯣꯍꯟ ꯁꯤꯡ, UNꯒꯤ ꯔꯥꯄꯣꯔꯇꯔ ꯑꯃꯗꯤ ꯖꯤꯕꯟ ꯔꯦꯗꯤ ꯀꯃꯤꯁꯟꯅ ꯐꯥꯎꯕ ꯗ꯭ꯔꯥꯀꯣꯅꯤꯌꯟ ꯂꯣꯅꯤ ꯍꯥꯏꯈ꯭ꯔꯕꯅꯤ꯫ ꯑꯗꯨꯕꯨ ꯑꯦꯛ ꯑꯁꯤ ꯉꯁꯤ ꯐꯥꯎꯕ ꯍꯤꯡꯗꯨꯅ ꯂꯩꯔꯤ꯫ ꯃꯅꯤꯄꯨꯔꯗ ꯃꯤꯌꯥꯝꯒꯤ ꯏꯍꯧꯅ ꯏꯝꯐꯥꯜꯒꯤ ꯑꯦꯔꯤꯌꯥ ꯈꯔꯗꯒꯤ ꯑꯦꯛ ꯑꯁꯤ ꯂꯧꯊꯣꯛꯈꯤ꯫ ꯑꯗꯨꯕꯨ ꯃꯅꯤꯄꯨꯔ ꯁꯔꯀꯥꯔꯅ ꯗꯤꯁꯇꯔꯕ ꯑꯦꯔꯤꯌꯥ ꯁ꯭ꯇꯦꯇꯁ ꯃꯄꯨꯡ ꯐꯥꯅ ꯂꯧꯊꯣꯛꯄ ꯋꯥꯐꯝ ꯂꯩꯇ꯭ꯔꯤ꯫ ꯃꯅꯤꯄꯨꯔꯗ ꯑꯐꯕ ꯁꯥꯁꯟ, ꯃꯤꯌꯥꯝꯒꯤ ꯈꯟꯕ ꯃꯤꯍꯨꯠ ꯂꯩꯇꯕꯅ ꯃꯤꯌꯥꯝꯒꯤ ꯗꯤꯃꯥꯟ ꯐꯪꯕ ꯉꯝꯗꯕꯅꯤ꯫ ꯑꯐꯕ ꯃꯤꯍꯨꯠ ꯊꯥꯒꯠꯄꯅ ꯑꯩꯈꯣꯏꯒꯤ ꯄ꯭ꯔꯣꯕ꯭ꯂꯦꯝ ꯁꯣꯜꯚ ꯇꯧꯕ ꯉꯝꯒꯅꯤ ꯍꯥꯏꯈꯤ꯫ ꯚꯣꯠ ꯂꯦꯞꯄ, ꯑꯗꯨꯒ ꯂꯣꯏꯅꯅ ꯆꯤꯐ ꯃꯤꯅꯤꯁꯇꯔ ꯑꯣꯏꯕ, ꯔꯨꯂꯤꯡ ꯄꯥꯔꯇꯤ, ꯃꯦꯖꯣꯔꯤꯇꯤ ꯄꯥꯔꯇꯤ ꯑꯗꯨꯅ ꯁꯥꯁꯣꯟ ꯄꯥꯏꯕ ꯍꯥꯏꯗꯅ ꯁꯥꯟꯅꯕꯅꯦꯕ꯫ ꯁꯤ ꯁꯥꯁꯣꯟ ꯄꯥꯏꯕꯤ ꯁꯥꯟꯅꯕ꯫ ꯍꯟꯗꯛꯅ ꯆꯍꯤ 15ꯅ ꯀꯅꯥꯅ ꯄꯥꯏꯔꯦ? ꯑꯗꯨꯅ ꯄꯥꯏꯔꯦ꯫ ꯃꯊꯪꯗꯤ ꯀꯅꯥꯅ ꯑꯃꯨꯛ ꯄꯥꯏꯒꯗꯧꯔꯤ? ꯑꯗꯨꯁꯨ ꯑꯗꯨꯅ ꯑꯃꯨꯛ ꯄꯥꯏꯗꯧꯔꯤ ꯀꯥꯏꯅ ꯁꯥꯟꯅꯕ ꯄꯣꯠ ꯑꯃꯅꯦꯕ꯫ ꯃꯔꯝ ꯑꯗꯨꯅ ꯁꯥꯁꯣꯟ ꯂꯩꯇꯕ, ꯏꯐꯦꯛꯇꯤꯚ ꯒꯚꯔꯅꯦꯟꯁ ꯂꯩꯇꯕ ꯃꯐꯝꯗ ꯗꯤꯃꯥꯟ ꯈꯨꯗꯤꯡꯃꯛ ꯆꯞ ꯆꯥꯅ ꯄꯤꯕ ꯉꯝꯃꯣꯏ꯫ ꯑꯥꯔꯝ ꯐꯣꯔꯁꯦꯁ ꯁ꯭ꯄꯦꯁꯦꯜ ꯄꯥꯋꯔꯁ ꯑꯦꯛꯁꯦ ꯃꯁꯤ ꯂꯧꯊꯣꯛꯀꯦ ꯍꯥꯏꯕ ꯇꯥꯔꯕꯗꯤ ꯃꯇꯤꯡ ꯂꯩꯕ ꯁꯥꯁꯣꯟ, ꯃꯇꯤꯡ ꯂꯩꯕ ꯄꯣꯂꯤꯇꯤꯁꯤꯌꯥꯟ ꯑꯁꯤ ꯗꯔꯀꯥꯔ ꯂꯩꯌꯦꯕ꯫ ꯅꯤꯡꯁꯤꯡꯕ ꯌꯥꯏ, 2004ꯒꯤ ꯖꯨꯂꯥꯏ ꯇꯥꯡ 10 ꯑꯃꯗꯤ 11ꯒꯤ ꯂꯣꯟꯅꯕ ꯑꯍꯤꯡꯗ 17ꯁꯨꯕ ꯑꯁꯥꯝ ꯔꯥꯏꯐꯜꯁꯅ ꯕꯥꯃꯣꯟ ꯀꯝꯄꯨꯗꯒꯤ ꯊꯥꯡꯖꯝ ꯃꯣꯅꯣꯔꯃꯥ ꯃꯌꯨꯝꯗꯒꯤ ꯄꯨꯊꯣꯛꯂꯒ ꯅꯨꯄꯤ ꯑꯣꯏꯕꯤꯒꯤ ꯏꯀꯥꯏ ꯈꯨꯝꯅꯕ ꯃꯥꯡꯍꯜꯂꯕ ꯃꯇꯨꯡ ꯍꯥꯠꯈꯤꯕ ꯊꯧꯗꯣꯛ ꯑꯗꯨꯒꯤ ꯇꯨꯡꯗ ꯖꯨꯂꯥꯏ ꯇꯥꯡ 15ꯗ ꯀꯪꯂꯥ ꯃꯃꯥꯡꯗ ꯏꯃꯥ 12ꯅ ꯃꯁꯥꯗ ꯐꯤ ꯊꯨꯡꯗꯕ ꯈꯣꯡꯖꯪ ꯆꯪꯁꯤꯟꯗꯨꯅ ꯃꯅꯤꯄꯨꯔꯗꯒꯤ ꯑꯥꯔꯝ ꯐꯣꯔꯁꯦꯁ ꯁ꯭ꯄꯦꯁꯦꯜ ꯄꯥꯋꯔꯁ ꯑꯦꯛ ꯂꯧꯊꯣꯛꯀꯗꯕꯅꯤ, ꯃꯤꯑꯣꯏꯕꯒꯤ ꯍꯛ ꯈꯣꯡꯒꯥꯎꯅꯕ ꯌꯥꯔꯣꯏ ꯍꯥꯏꯕ ꯗꯥꯕꯤ ꯇꯧꯗꯨꯅ ꯃꯅꯤꯄꯨꯔꯒꯤ ꯄꯨꯋꯥꯔꯤꯗ ꯀꯥꯎꯅꯔꯣꯏꯗꯕ ꯈꯣꯡꯖꯪ ꯆꯪꯁꯤꯟꯈ꯭ꯔꯕ ꯃꯇꯨꯡꯗ 2004ꯒꯤ ꯆꯍꯤ ꯑꯗꯨꯃꯛꯀꯤ ꯑꯣꯒꯁ 15ꯗ ꯆꯤꯠꯇꯔꯟꯖꯟꯅ ꯑꯐꯁꯄꯥ ꯂꯧꯊꯣꯛꯅꯕ ꯃꯁꯥ ꯃꯇꯣꯝꯇ ꯃꯩ ꯊꯥꯖꯈꯤꯕꯅꯤ꯫ ꯆꯠꯈꯤꯕ ꯊꯥ ꯑꯁꯤꯒꯤ 9ꯗ ꯇ꯭ꯔꯤꯄꯨꯔꯥ ꯄꯤꯄꯜꯁ ꯐ꯭ꯔꯟꯠ ꯑꯃꯗꯤ ꯅꯣꯔꯊ ꯏꯁ꯭ꯠ ꯏꯟꯗꯤꯖꯤꯅꯁ ꯄꯤꯄꯜꯁ ꯄꯥꯔꯂꯤꯌꯥꯃꯦꯟꯠꯅ ꯄꯨꯜꯂꯒ ꯇ꯭ꯔꯤꯄꯨꯔꯥꯒꯤ ꯁ꯭ꯇꯦꯄꯜ ꯒ꯭ꯔꯥꯎꯟꯗ International Day of World Indigenous Peoples 2016 ꯄꯥꯡꯊꯣꯛꯅꯕ ꯑꯌꯥꯕ ꯐꯪꯂꯕꯁꯨ, ꯇ꯭ꯔꯤꯄꯨꯔꯥꯒꯤ ꯆꯤꯐ ꯃꯤꯅꯤꯁꯇꯔ ꯑꯃꯗꯤ ꯋꯦꯁ꯭ꯠ ꯕꯦꯡꯒꯣꯜꯒꯤ ꯆꯤꯐ ꯃꯤꯅꯤꯁꯇꯔꯅ ꯂꯧꯇꯨꯅꯔꯒ ꯄꯥꯡꯊꯣꯛꯍꯟꯈꯤꯗ꯭ꯔꯦ ꯍꯥꯏꯅ ꯇ꯭ꯔꯤꯄꯨꯔꯥ ꯄꯤꯄꯜꯁ ꯐ꯭ꯔꯟꯠꯀꯤ ꯄ꯭ꯔꯁꯤꯗꯦꯟꯠ ꯄꯥꯇꯦ ꯀꯟꯌꯥꯅ ꯐꯣꯡꯗꯣꯛꯈ꯭ꯔꯦ꯫ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯃꯤꯁꯤꯡ ꯎꯅꯕꯗ ꯃꯍꯥꯛꯅ ꯅꯨꯃꯤꯠ ꯑꯗꯨꯗ ꯁ꯭ꯇꯦꯄꯜ ꯒ꯭ꯔꯥꯎꯟꯗ ꯈꯨꯗꯛꯀꯤ ꯑꯣꯏꯅ ꯄꯣꯂꯤꯇꯤꯀꯦꯜ ꯀꯟꯐꯔꯦꯟꯁ ꯑꯃ ꯁꯤꯟꯖꯤꯜꯂꯛꯈꯤ꯫ ꯃꯅꯤꯄꯨꯔꯗꯒꯤ ꯂꯥꯛꯄ ꯃꯤꯑꯣꯏ 50ꯔꯣꯝ ꯇ꯭ꯔꯤꯄꯨꯔꯥ ꯒꯦꯠꯇ ꯇ꯭ꯔꯤꯄꯨꯔꯥ ꯄꯨꯂꯤꯁꯅ ꯐꯥꯖꯤꯟꯗꯨꯅ ꯊꯝꯈꯤ ꯍꯥꯏꯅ ꯄꯦꯟꯗꯕ ꯐꯣꯡꯗꯣꯛꯈꯤ꯫ ꯃꯥꯅ ꯃꯈꯥ ꯇꯥꯅ ꯇ꯭ꯔꯤꯄꯨꯔꯥꯗ 1954ꯗ ꯕꯪꯒ꯭ꯂꯥꯗꯦꯁꯇꯒꯤ ꯃꯤꯇꯣꯞ ꯂꯥꯈ 4 ꯔꯣꯝ ꯆꯪꯂꯛꯈ꯭ꯔꯕ ꯃꯇꯨꯡꯗ, ꯉꯁꯤꯗꯤ ꯇ꯭ꯔꯤꯄꯨꯔꯥꯒꯤ ꯃꯤꯁꯤꯡ ꯑꯁꯤ ꯄꯨꯟꯅ ꯂꯥꯈ 38 ꯂꯣꯝ ꯑꯣꯏꯕꯒꯤ ꯃꯅꯨꯡꯗ, ꯇ꯭ꯔꯤꯄꯨꯔꯥꯒꯤ ꯏꯟꯗꯤꯖꯤꯅꯁ ꯄꯤꯄꯜꯁ ꯕꯣꯔꯣꯛꯅ 11,60,000 ꯔꯣꯝꯇꯃꯛ ꯉꯥꯏꯔꯦ꯫ ꯑꯋꯥꯡ ꯅꯣꯡꯄꯣꯛ ꯂꯝꯗꯝꯒꯤ ꯏꯟꯗꯤꯖꯤꯅꯁ ꯄꯤꯄꯜꯁꯤꯡ ꯄꯨꯟꯁꯤꯟꯗꯨꯅ ꯊꯕꯛ ꯇꯧꯃꯤꯟꯅꯔꯕꯗꯤ ꯌꯦꯜꯍꯧꯃꯤꯁꯤꯡ ꯀꯟꯕ ꯉꯝꯒꯅꯤ ꯍꯥꯏꯈꯤ꯫ Education, everything we have lost. There is nothing our rights. That's why मैं ये बात ही कहेंगी, त्रिपुरा पीपल लोग अभी जो जिस तरह जी रहा है, ये हम लोग कह सकते हैं, हम लोग ये पूरी हम लोग बेघर का जैसा, बेघर का जैसा हम लोग जी रहा है। तो डेमोक्रेसी कंट्री इंडिया है, लेकिन हम लोग डेमोक्रेसी, हम लोग अभी इंडिया एक फ्रीडम कंट्री है, लेकिन हम लोग फ्री अब तक नहीं मिल रहे हैं, क्योंकि हम लोग इलीगल इमिग्रेंट्स हम लोग ऑक्युपाइड कर रही हो, सप्रेस, डिप्रेस, एवरीथिंग, और कुछ भी हम लोग के लिए कुछ भी अभी जीने के लिए कोई रास्ता और कोई मकसद नहीं, इसी तरह त्रिपुरा में दिखाई दे रही हो। इसलिए हाँ, एजुकेशन सिस्टम भी हो, एग्रीकल्चर सिस्टम भी हो, और सोशल स्टेटस भी हो, हम लोग का जो ट्रेडिशन, रिलीजियंस, एवरीथिंग हम लोग का लॉस हो गए। ꯄꯥꯎꯒꯤ ꯃꯤꯐꯝ ꯑꯗꯨꯗ ꯁꯔꯨꯛ ꯌꯥꯈꯤꯕ North East Indigenous Peoples Parliamentꯀꯤ ꯀꯣꯑꯣꯔꯗꯤꯅꯦꯇꯔ ꯅꯤꯡꯊꯧꯖꯥ ꯂꯟꯆꯥꯅ ꯁ꯭ꯇꯦꯄꯜ ꯒ꯭ꯔꯥꯎꯟꯗ ꯃꯤꯐꯝ ꯄꯥꯡꯊꯣꯛꯍꯟꯈꯤꯗ꯭ꯔꯕꯁꯨ, ꯑꯋꯥꯡ ꯅꯣꯡꯄꯣꯛ ꯂꯝꯗꯝꯗꯒꯤ ꯂꯥꯛꯄ North East Indigenous Peoples Parliamentꯀꯤ delegate 100 ꯔꯣꯝꯅ ꯁꯔꯨꯛ ꯌꯥꯗꯨꯅ ꯅꯨꯡꯋꯥꯏ ꯑꯣꯗꯤꯇꯣꯔꯤꯌꯝ ꯀꯨꯃꯨꯂꯨꯡꯗ ꯃꯤꯐꯝ ꯄꯥꯡꯊꯣꯛꯄ ꯂꯣꯏꯅꯅ ꯑꯆꯧꯕ ꯈꯣꯡꯆꯠ ꯑꯃ ꯆꯠꯇꯨꯅ ꯋꯥꯔꯦꯞ ꯃꯉꯥꯁꯨ ꯂꯧꯈꯤ ꯍꯥꯏꯔꯤ꯫ ꯍꯧꯖꯤꯛꯅ ꯀꯩ ꯍꯥꯏꯒꯦ ꯍꯥꯏꯕ ꯃꯇꯝꯗ, ꯃꯣꯗꯤꯅ ꯍꯤꯟꯗꯨ ꯕꯪꯒ꯭ꯂꯥꯗꯦꯁꯤ ꯅꯠꯇ꯭ꯔꯒ ꯐꯣꯔꯦꯅꯔꯁꯤꯡꯁꯦ ꯑꯦꯀꯣꯃꯣꯗꯦꯠ ꯇꯧꯅꯕ 2015 ꯐꯥꯎꯕꯗ ꯆꯪꯈꯤꯕꯁꯤ ꯌꯥꯔꯅꯤꯅ ꯍꯧꯖꯤꯛ ꯍꯧꯖꯤꯛ ꯂꯣꯛ ꯁꯚꯥꯗ ꯗꯤꯁꯀꯁ ꯇꯧꯗꯅ ꯄꯥꯁ ꯇꯧꯗꯨꯒꯤ ꯉꯥꯏꯗꯅ ꯂꯩꯔꯤꯁꯤ 2015ꯅꯦꯕ꯫ ꯃꯁꯤ ꯌꯦꯡꯉꯀꯥꯟꯗ ꯑꯩꯈꯣꯏꯅ ꯍꯥꯏꯖꯔꯤꯕꯅ, ꯃꯁꯤꯒꯤ ꯏꯟꯗꯤꯌꯥ ꯒꯚꯔꯟꯃꯦꯟꯠꯅ ꯑꯩꯈꯣꯏꯅ the delegates unanimously affirm to stand collectively against any form of political mechanism or act ꯍꯥꯏꯕꯅꯦꯕ꯫ Any kind of political mechanism ꯅꯠꯇ꯭ꯔꯒ ꯑꯦꯛ ꯒꯚꯔꯟꯃꯦꯟꯠ ꯑꯣꯐ ꯏꯟꯗꯤꯌꯥꯅ ꯀꯩꯒꯨꯝꯕ ꯐ꯭ꯔꯦꯝ ꯇꯧꯔꯛꯑꯀꯥꯟꯗ ꯏꯜꯂꯤꯒꯦꯜ ꯏꯃꯤꯒ꯭ꯔꯦꯟꯠꯁ ꯃꯌꯥꯝꯁꯦ, ꯃꯤꯇꯣꯞꯁꯤꯡ ꯑꯁꯦ ꯀꯔꯤꯒꯨꯝꯕ ꯑꯩꯈꯣꯏ ꯁꯤꯗ ꯑꯦꯀꯣꯃꯣꯗꯦꯠ ꯇꯧꯅꯕ ꯍꯣꯠꯅꯔꯛꯄ ꯈꯨꯗꯤꯡꯃꯛꯇ ꯃꯗꯨꯒꯤ ꯑꯦꯒꯦꯟꯁꯇ ꯑꯩꯈꯣꯏꯅ ꯂꯦꯞꯀꯅꯤ ꯍꯥꯏꯕ꯫ JCILPSꯀꯤ ꯍꯥꯟꯅꯒꯤ ꯀꯟꯚꯦꯅꯔ ꯔꯇꯟꯒꯤ ꯃꯊꯛꯇ ꯋꯥꯟꯇꯦꯗ ꯂꯥꯎꯊꯣꯛꯄꯒꯤ ꯃꯇꯥꯡꯗ ꯃꯅꯤꯄꯨꯔ ꯍꯥꯏ ꯀꯣꯔꯠꯇ ꯆꯠꯊꯔꯛꯈꯤꯕ ꯀꯦꯁꯀꯤ ꯐꯥꯏꯅꯦꯜ ꯍꯤꯌꯔꯤꯡ ꯑꯁꯤ ꯆꯠꯊꯈ꯭ꯔꯦ꯫ ꯖꯁꯇꯤꯁ N ꯀꯣꯇꯦꯁꯣꯔ ꯑꯃꯗꯤ ꯖꯁꯇꯤꯁ N ꯅꯣꯕꯤꯟꯒꯤ ꯀꯣꯔꯠꯇ ꯆꯠꯊꯈꯤꯕ ꯐꯥꯏꯅꯦꯜ ꯍꯤꯌꯔꯤꯡ ꯑꯗꯨꯒꯤ ꯖꯖꯃꯦꯟꯠ ꯖꯖꯅ ꯔꯤꯖꯥꯔꯕ ꯇꯧꯗꯨꯅ ꯊꯝꯈ꯭ꯔꯦ꯫ ꯑꯃꯔꯣꯝꯗ, ꯃꯅꯤꯄꯨꯔꯗ ILP ꯑꯊꯨꯕ ꯃꯇꯝꯗ ꯆꯠꯅꯍꯜꯂꯨ, ꯔꯇꯟꯕꯨ ꯋꯥꯟꯇꯦꯗ ꯂꯥꯎꯊꯣꯛꯄ ꯈꯨꯗꯛꯇ ꯍꯟꯗꯣꯛꯎ ꯍꯥꯏꯗꯨꯅ ꯀꯩꯁꯥꯝꯄꯥꯠ ꯂꯩꯃꯖꯝ ꯂꯩꯀꯥꯏ ꯀꯝꯃꯨꯅꯤꯇꯤ ꯍꯣꯜꯗ ꯉꯁꯤꯁꯨ ꯈꯨꯗꯥꯡ ꯆꯔꯥ ꯍꯦꯟꯕ ꯈꯣꯡꯖꯪ ꯆꯠꯊꯈꯤ꯫ ꯉꯁꯤ ꯈꯨꯗꯥꯡ ꯆꯔꯥ ꯍꯦꯟꯕ ꯑꯗꯨꯗ ꯐꯤꯜꯝ ꯐꯣꯔꯝ ꯃꯅꯤꯄꯨꯔ ꯑꯃꯗꯤ ꯐꯤꯜꯝꯒ ꯃꯔꯤ ꯂꯩꯅꯕꯁꯤꯡꯅ ꯁꯔꯨꯛ ꯌꯥꯈꯤ꯫ ꯐꯣꯔꯝꯒꯤ ꯆꯦꯌꯔꯃꯦꯟ ꯁꯨꯔꯖꯀꯥꯟꯇꯅ ꯑꯊꯨꯕ ꯃꯇꯝꯗ ILP ꯃꯅꯤꯄꯨꯔꯗ ꯆꯠꯅꯍꯜꯂꯨ, ꯔꯇꯟꯒꯤ ꯃꯊꯛꯇ ꯊꯝꯂꯤꯕ ꯋꯥꯟꯇꯦꯗ ꯂꯧꯊꯣꯛꯎ ꯍꯥꯏꯈꯤ꯫ ꯈꯨꯟꯗꯥꯃꯤꯟꯅꯔꯤꯕ ꯆꯤꯡꯕꯨ ꯑꯣꯏ, ꯇꯝꯕꯨ ꯑꯣꯏ, ꯈꯨꯗꯤꯡꯃꯛꯅ ꯌꯥꯅꯕ, ꯌꯦꯠꯅꯔꯣꯏꯗꯕ, ꯑꯗꯨꯒ ꯃꯅꯤꯄꯨꯔꯒꯤ ꯇꯨꯡ ꯀꯣꯏꯅ ꯃꯅꯤꯄꯨꯔꯗ ILP ꯃꯤꯇꯣꯞ ꯆꯪꯉꯛꯄꯗ ꯀꯟꯇ꯭ꯔꯣꯜ ꯇꯧꯕ ꯌꯥꯕ ꯃꯤꯗꯣ ꯃꯌꯦꯛ ꯁꯦꯡꯅ ꯑꯦꯛꯁꯄꯔꯠ ꯃꯌꯥꯝ ꯇꯥꯟꯅꯔꯒ ꯒꯚꯔꯟꯃꯦꯟꯠ ꯈꯛꯇꯅ ꯑꯩ ꯁꯤꯅꯦꯅ ꯈꯟꯕꯤꯗꯕ, ꯃꯅꯤꯄꯨꯔꯗ ꯂꯩꯔꯤꯕ ꯌꯥꯝꯅ ꯏꯟꯇꯦꯂꯤꯖꯦꯟꯁꯁꯤꯡꯁꯤꯒ ꯇꯥꯟꯅꯔꯒ ꯌꯥꯝꯅ ꯐꯖꯕ ꯃꯔꯤꯛ ꯆꯨꯝꯕ ꯕꯤꯜ ꯑꯃ ꯄꯨꯊꯣꯛꯑꯒ ꯃꯅꯤꯄꯨꯔ ꯉꯥꯛꯄꯤꯅꯔꯁꯤ ꯍꯥꯏꯕꯒꯤ ꯈꯣꯡꯖꯪꯗꯨ ꯑꯩꯈꯣꯏ JCILP support ꯆꯠꯂꯒ ꯑꯩꯈꯣꯏ ꯌꯥꯎꯖꯕꯅꯤ꯫ ꯃꯩꯇꯩ ꯃꯤꯇꯩꯕꯨ ꯁꯦꯗꯨꯜ ꯇ꯭ꯔꯥꯏꯕ ꯂꯤꯁꯇ ꯌꯥꯎꯍꯜꯂꯨ ꯍꯥꯏꯗꯨꯅ Coordinating Body Scheduled Tribe Demand Committee ꯃꯅꯤꯄꯨꯔꯅ ꯆꯪꯁꯤꯜꯂꯛꯂꯤꯕ ꯈꯨꯗꯥꯡ ꯆꯔꯥ ꯍꯦꯟꯕ ꯉꯁꯤꯁꯨ ꯋꯥꯡꯈꯩ ꯑꯉꯣꯝ ꯂꯩꯀꯥꯏꯒꯤ ꯋꯥꯔꯜ ꯌꯨꯅꯥꯏꯇꯦꯗ ꯌꯨꯊ ꯀ꯭ꯂꯕꯀꯤ ꯒ꯭ꯔꯥꯎꯟꯗ ꯆꯠꯊꯈꯤ꯫ ꯀꯃꯤꯇꯤꯒꯤ ꯑꯦꯛꯖꯤꯀ꯭ꯌꯨꯇꯤꯚ ꯃꯦꯝꯕꯔ ꯑꯀꯣꯏꯖꯝ ꯏꯕꯣꯝꯆꯥꯅ ꯈꯣꯡꯖꯪ ꯑꯁꯤ ꯇꯥꯡ 31 ꯐꯥꯎꯕ ꯆꯠꯊꯈꯤꯒꯅꯤ, ꯃꯗꯨꯗ ꯇꯥꯜꯂꯤꯕ ꯗꯥꯕꯤ ꯑꯁꯤ ꯐꯪꯍꯟꯗ꯭ꯔꯕꯗꯤ ꯑꯇꯩ ꯑꯇꯣꯞꯄ ꯃꯈꯥ ꯇꯥꯅ ꯈꯣꯡꯖꯪ ꯆꯠꯊꯔꯛꯀꯅꯤ ꯍꯥꯏꯈꯤ꯫ ꯍꯥꯟꯅꯒꯤ ꯂꯤꯁꯇ ꯑꯃꯨꯛ ꯆꯟꯁꯤꯟꯕꯤꯌꯨ, ꯆꯜꯍꯟꯕꯤꯌꯨꯅ ꯍꯥꯏꯕꯒꯤ ꯈꯣꯡꯖꯪ ꯑꯁꯦ ꯑꯁꯤ ꯆꯪꯁꯤꯟꯖꯕꯅꯤ꯫ ꯑꯁꯤꯗ ꯀꯔꯤꯒꯨꯝꯕ ꯇꯥꯕꯤꯗꯕ ꯇꯥꯔꯒꯗꯤ ꯃꯊꯪꯒꯤ ꯈꯣꯡꯖꯪꯗꯗꯤ ꯑꯩꯈꯣꯏ ꯃꯈꯜ ꯃꯈꯜꯒꯤ ꯈꯣꯡꯖꯪꯁꯤꯡ ꯆꯪꯁꯤꯜꯂꯛꯀꯅꯤ꯫ ꯑꯩꯈꯣꯏ ꯂꯤꯁꯇꯨꯗ ꯌꯥꯎꯍꯟꯕꯤꯌꯨ, ꯑꯗꯨꯒ ꯑꯩꯈꯣꯏꯒꯤ ꯂꯝ ꯑꯁꯤꯒꯤ ꯄ꯭ꯔꯣꯇꯦꯛꯁꯟ ꯐꯪꯍꯟꯕꯤꯌꯨ, ꯑꯃꯗꯤ ꯇ꯭ꯔꯥꯏꯕ ꯑꯃꯒꯤ ꯑꯣꯏꯐꯝ ꯊꯣꯛꯄ, ꯐꯪꯐꯝ ꯊꯣꯛꯄꯁꯤꯡ ꯑꯗꯨ ꯐꯪꯍꯟꯕꯤꯌꯨ ꯍꯥꯏꯖꯕꯅꯤ꯫ ꯑꯗꯨꯒꯤꯗꯃꯛꯇ ꯑꯩꯈꯣꯏ ꯃꯁꯤꯗ ꯐꯝꯖꯔꯤ꯫ ꯉꯔꯥꯡ ꯇꯦꯔꯥ ꯀꯩꯊꯦꯜꯗ ꯂꯩꯕ ꯃꯌꯥꯡꯂꯝꯕꯝ ꯃꯣꯙꯨꯒꯤ ꯌꯨꯝꯒꯤ ꯅꯥꯀꯜꯗ ꯁꯛꯈꯪꯗꯕꯁꯤꯡꯅ ꯕꯣꯝ ꯄꯣꯈꯥꯏꯍꯟꯈꯤꯕ ꯊꯧꯑꯣꯡ ꯌꯥꯅꯤꯡꯗꯕ ꯐꯣꯡꯗꯣꯛꯇꯨꯅ ꯉꯁꯤ ꯇꯦꯔꯥ ꯀꯩꯊꯦꯜꯗꯒꯤ ꯂꯨꯀ꯭ꯔꯥꯛꯄꯝ ꯂꯩꯀꯥꯏ ꯆꯠꯄ ꯂꯝꯕꯤ ꯊꯤꯡꯖꯤꯟꯗꯨꯅ ꯋꯥꯀꯠ ꯃꯤꯐꯝ ꯆꯠꯊꯈ꯭ꯔꯦ꯫ ꯇꯦꯔꯥ ꯀꯩꯊꯦꯜ ꯑꯃꯗꯤ ꯑꯀꯣꯏꯕꯒꯤ ꯗꯨꯀꯥꯟꯁꯤꯡ ꯊꯣꯡ ꯍꯥꯡꯅꯈꯤꯗꯦ꯫ ꯋꯥꯀꯠ ꯃꯤꯐꯝ ꯑꯗꯨꯗ ꯄ꯭ꯔꯙꯥꯟ ꯔꯥꯅꯤꯅ ꯑꯁꯤꯒꯨꯝꯕ ꯃꯤꯔꯛꯇ ꯕꯣꯝ ꯄꯣꯈꯥꯏꯍꯟꯕꯁꯤ ꯃꯇꯨꯡꯗ ꯇꯧꯕꯤꯒꯅꯨ, ꯀꯅꯥꯅ ꯆꯠꯊꯈꯤꯕꯅꯣ ꯍꯥꯏꯕꯗꯨ ꯁꯦꯡꯗꯣꯛꯄꯤꯔꯛꯎ ꯍꯥꯏꯈꯤ꯫ ꯋꯥꯔ ꯐꯤꯜꯗ ꯁꯤꯖꯤꯟꯅꯒꯗꯕ ꯕꯣꯝ ꯅꯣꯡꯃꯩ ꯍꯥꯏꯕꯁꯤꯕꯨ ꯌꯨꯝꯗ ꯁꯤꯖꯤꯟꯅꯕ ꯍꯥꯏꯕꯁꯦ ꯑꯩꯈꯣꯏ ꯇꯉꯥꯏ ꯐꯗꯅ ꯑꯩꯈꯣꯏ ꯃꯁꯤ ꯁꯨꯡꯄꯥꯝ ꯄꯥꯝꯖꯗꯦ꯫ ꯑꯗꯨꯅ ꯃꯔꯝ ꯑꯣꯏꯔꯒ ꯗꯤꯃꯣꯀ꯭ꯔꯦꯁꯤ ꯆꯠꯄ ꯂꯩꯕꯥꯛꯇ ꯗꯤꯃꯣꯀ꯭ꯔꯦꯁꯤꯒꯤ ꯋꯥꯍꯟꯊꯣꯛ ꯂꯩꯍꯟꯕꯤꯌꯨ꯫ ꯏꯟꯗꯤꯄꯦꯟꯗꯦꯟꯁ ꯗꯦꯒ ꯃꯔꯤ ꯂꯩꯅꯅ ꯃꯤꯒꯤ ꯌꯨꯝꯗ ꯑꯇꯝꯅꯅ ꯇꯧꯕꯁꯦ, ꯃꯁꯤ ꯑꯩꯈꯣꯏ ꯌꯥꯕ ꯉꯝꯂꯣꯏ꯫ ꯑꯗꯨꯅ ꯀꯔꯤ, ꯀꯅꯥꯅ ꯀꯔꯤꯒꯤꯗꯃꯛꯇ ꯊꯝꯕꯤꯔꯝꯕꯅꯣ, ꯑꯗꯨ ꯊꯨꯅ ꯑꯊꯨꯕ ꯃꯇꯝꯗ ꯁꯦꯡꯗꯣꯛꯄꯤꯌꯨ꯫ ꯃꯦꯗꯒꯤ ꯑꯣꯒꯁ ꯐꯥꯎꯕꯒꯤ ꯆꯦꯡ ꯐꯪꯍꯟꯅꯅꯕ ꯈꯨꯝꯕꯣꯡ ꯀꯩꯊꯦꯜꯗ ꯂꯩꯕ ꯀꯥꯃꯦꯁꯣꯔ ꯌꯨꯝꯗ ꯄꯥꯡꯊꯣꯛꯈꯤꯕ ꯃꯤꯐꯝꯅ ꯋꯥꯔꯦꯞ ꯂꯧꯈ꯭ꯔꯦ꯫ ꯀꯣꯟꯊꯧꯖꯝ ꯂꯣꯀꯦꯜ ꯀꯥꯎꯟꯁꯤꯜ CPIꯅ ꯁꯤꯟꯈꯤꯕ ꯃꯤꯐꯝ ꯑꯗꯨꯅ ꯆꯠꯅꯕ ꯌꯥꯕ ꯅꯦꯁꯅꯦꯜ ꯐꯨꯗ ꯁꯦꯀ꯭ꯌꯨꯔꯤꯇꯤ ꯑꯦꯛꯀꯤ ꯀꯥꯔꯗ ꯌꯦꯟꯊꯣꯛꯅꯕ ꯋꯥꯔꯦꯞꯁꯨ ꯂꯧꯈꯤ꯫ ꯍꯧꯖꯤꯛ ꯑꯇꯦꯟꯕ ꯕ꯭ꯔꯦꯛ ꯑꯃꯇꯪ꯫ ꯃꯤꯌꯥꯝꯒꯤ ꯅꯨꯡꯉꯥꯏꯔꯕ ꯄꯥꯎꯖꯦꯜ꯫ ꯃꯊꯪꯗ ꯑꯗꯣꯝꯅ ꯗꯦꯜꯂꯤ ꯆꯠꯄꯗ ꯂꯨꯀꯥꯛꯇꯤ ꯍꯣꯁꯄꯤꯇꯥꯂꯤꯇꯤ ꯁꯔꯚꯤꯁꯦꯁꯅ ꯃꯤꯌꯥꯝꯗ air condition rooms, ethnic cuisine ꯑꯃꯁꯨꯡ ꯇꯦꯛꯁꯤꯒꯤ ꯈꯨꯗꯣꯡꯆꯥꯕ ꯊꯝꯖꯩ꯫ Please contact 09999055302 or 09821819453. Lukakti's Hospitality Services, assurance redefined. Build your success, BYS, Palace Compound, Machalema School. 16ꯒꯤ matric ꯄꯔꯤꯈꯥꯗ ꯑꯩꯅ 6 ꯄꯣꯖꯤꯁꯟ ꯇꯥꯕ ꯉꯝꯖꯔꯛꯄꯁꯤ ꯏꯃꯥ ꯕꯕꯥ ꯑꯃꯁꯨꯡ BYS coaching institute ꯑꯅꯤꯃꯛꯇ ꯑꯩ ꯀ꯭ꯔꯦꯗꯤꯠꯁꯤ ꯄꯤꯖꯅꯤꯡꯏ꯫ BYSꯀꯤ ꯍꯣꯁꯇꯦꯜꯗ ꯂꯩꯖꯗꯨꯅ BYSꯀꯤ ꯐꯥꯎꯟꯗꯦꯁꯟ ꯑꯃꯁꯨꯡ ꯔꯤꯚꯤꯖꯟ ꯀꯣꯔꯁ ꯑꯅꯤꯃꯛ ꯌꯥꯎꯔꯒ ꯃꯥꯏ ꯄꯥꯛꯄꯁꯤ ꯉꯝꯖꯔꯛꯈꯤꯕꯅꯤ꯫ Admission is going on. Saraswati Coaching Institute, Chingmeirong Khongnang 2 Karak, Imphal. Admission open, regular course for NEET 2017. Commencement of class 8 in August. Attractive features. Special concession for ex-student for Saraswati. Study material from Empower, New Delhi. Analysis of NEET model question. Special concession for rank holders and score 80% and above in class 10 and 12 board exam. We nourish your future. Managing Director. ꯏꯟꯗꯤꯌꯥꯒꯤ ꯑꯍꯥꯟꯕ ꯅꯦꯁꯅꯦꯜ ꯑꯦꯋꯥꯔꯗꯤ ꯒꯚꯔꯟꯃꯦꯟꯠ ꯑꯣꯐ ꯏꯟꯗꯤꯌꯥꯅ ꯄꯤꯕ ꯁꯤꯜꯚꯔ ꯗ꯭ꯌꯨ꯫ ꯃꯈꯜ ꯁꯨꯅ ꯂꯩꯖꯔꯦ, half litre, 750 ml, 1 litre, 2 litre, 5 litre and 20 litre jar. Agent, distributor ꯑꯃꯗꯤ ꯑꯀꯨꯞꯄ ꯃꯔꯣꯜ ꯂꯣꯛꯇꯥꯛ ꯏꯟꯗꯁꯇ꯭ꯔꯤ, ꯏꯟꯗꯁꯇ꯭ꯔꯤꯌꯦꯜ ꯏꯁꯇꯦꯠ, ꯇꯥꯀꯤꯌꯦꯜꯗ ꯀꯟꯇꯦꯛ ꯇꯧꯕꯤꯌꯨ꯫ ꯑꯃꯨꯛ ꯍꯟꯅ ꯇꯔꯥꯝꯅ ꯑꯣꯛꯆꯔꯤ꯫ ꯑꯦꯝ ꯖꯥꯡꯈꯣꯡꯂꯥꯜ ꯖꯧꯒꯤ ꯃꯤꯁꯤꯒꯤ ꯃꯇꯥꯡꯗ ꯁꯦꯝꯈꯤꯕ ꯖꯦꯑꯦꯁꯤꯅ ꯊꯥ ꯑꯁꯤꯒꯤ 10ꯗꯒꯤ ꯃꯣꯔꯦꯗ ꯆꯠꯊꯔꯛꯂꯤꯕ ꯃꯇꯝ ꯀꯛꯇꯕ ꯃꯣꯔꯦ ꯕꯟꯅ ꯃꯍꯧꯁꯥꯒꯤ ꯄꯨꯟꯁꯤꯗ ꯆꯥꯎꯅ ꯑꯀꯥꯏꯕ ꯄꯤꯔꯦ꯫ ꯕꯟ ꯑꯁꯤꯅ ꯃꯔꯝ ꯑꯣꯏꯗꯨꯅ ꯏꯝꯐꯥꯜ ꯃꯣꯔꯦ ꯆꯦꯟꯕ ꯒꯥꯔꯤ ꯀꯌꯥꯃꯔꯨꯝ ꯃꯣꯔꯦꯗ ꯄꯟꯗꯨꯅ ꯂꯩꯔꯤ꯫ ꯏꯝꯐꯥꯜ ꯂꯣꯝꯗꯒꯤ ꯆꯥꯅ ꯊꯛꯅꯕ ꯄꯣꯠꯂꯝ ꯀꯌꯥ ꯄꯨꯁꯤꯜꯂꯛꯇꯕꯅ ꯃꯤꯌꯥꯝ ꯍꯥꯏꯅꯤꯡꯉꯥꯏ ꯂꯩꯇꯅ ꯑꯋꯥꯕ ꯃꯥꯌꯣꯛꯅꯔꯦ꯫ ꯃꯔꯨꯑꯣꯏꯅ ꯏꯝꯐꯥꯜ ꯇꯝꯅ ꯊꯣꯛꯈꯤꯒꯗꯕ ꯒꯥꯔꯤ ꯗ꯭ꯔꯥꯏꯚꯔꯁꯤꯡ ꯆꯥꯅꯤꯡꯉꯥꯏ ꯊꯛꯅꯤꯡꯉꯥꯏ ꯂꯩꯇꯕꯗꯒꯤ ꯑꯋꯥꯕ ꯐꯤꯕꯝ ꯑꯃꯗ ꯂꯩꯔꯦ ꯍꯥꯏꯔꯤ꯫ ꯍꯤꯔꯝ ꯑꯁꯤꯗ ꯃꯔꯤ ꯂꯩꯅꯕꯁꯤꯡꯅ ꯃꯤꯠꯌꯦꯡ ꯆꯪꯕꯤꯌꯨ ꯍꯥꯏꯅ ꯗ꯭ꯔꯥꯏꯚꯔ ꯑꯃꯅ ꯐꯣꯡꯗꯣꯔꯛꯂꯤ꯫ ꯃꯐꯝ ꯑꯁꯤꯗ ꯕꯟ ꯃꯇꯝ ꯀꯨꯏꯅ ꯁꯥꯡꯅ ꯇꯧꯁꯤꯜꯂꯛꯄꯅ ꯃꯔꯝ ꯑꯣꯏꯔꯒ ꯑꯩꯈꯣꯏ ꯆꯥꯅꯤꯡꯉꯥꯏ ꯊꯛꯅꯤꯡꯉꯥꯏ ꯐꯥꯎꯕ ꯂꯩꯇꯗꯅ ꯌꯥꯝ ꯋꯥꯅ ꯑꯋꯥꯕ ꯐꯤꯕꯝꯗ ꯃꯥꯌꯣꯛꯅꯗꯨꯅ ꯂꯩꯔꯦ꯫ ꯑꯗꯣ ꯕꯟ ꯀꯧꯔꯤꯕꯁꯤꯡ ꯑꯃꯗꯤ ꯁꯔꯀꯥꯔꯒꯤ ꯃꯥꯏꯀꯩꯒ ꯌꯥꯅꯕ ꯄꯨꯕꯤꯔꯛꯇꯨꯅ ꯑꯩꯈꯣꯏꯕꯨ ꯈꯔ ꯊꯨꯅ ꯆꯠꯊꯣꯛ ꯆꯠꯁꯤꯟ ꯏꯝꯐꯥꯜ ꯂꯣꯝꯗ ꯊꯣꯛꯈꯤꯕ ꯑꯃꯗꯤ ꯏꯝꯐꯥꯜ ꯂꯣꯝꯗꯒꯤ ꯃꯣꯔꯦꯂꯣꯝꯗ ꯆꯪꯉꯛꯄ ꯌꯥꯅꯕꯒꯤ ꯑꯌꯥꯕꯗꯣ ꯃꯔꯤ ꯂꯩꯅꯕ ꯄꯨꯝꯅꯃꯛꯇ ꯌꯥꯅꯕ ꯁꯤꯟꯕꯤꯌꯨ ꯍꯥꯏꯗꯨꯅ ꯍꯥꯏꯖꯔꯤ꯫ ꯏꯝꯐꯥꯜ ꯋꯦꯁꯀꯤ ꯂꯪꯊꯕꯥꯜ ꯀꯨꯟꯖ ꯃꯈꯥ ꯂꯩꯀꯥꯏꯗꯒꯤ ꯂꯩꯇꯥꯟꯊꯦꯝ ꯄ꯭ꯔꯦꯝꯖꯤꯠ ꯀꯧꯕ ꯃꯁꯥꯒꯤ ꯆꯍꯤ 40ꯔꯣꯝ ꯁꯨꯔꯕ ꯃꯤꯑꯣꯏ ꯑꯃꯅ ꯍꯥꯡꯕ ꯃꯄꯥꯟꯗꯒꯤ ꯌꯦꯡꯕꯗꯗꯤ ꯔꯦꯁꯇꯨꯔꯦꯟ ꯃꯥꯟꯗꯕ ꯑꯃ ꯉꯁꯤ ꯏꯄꯥꯛꯀꯤ ꯊꯧꯃꯤꯁꯤꯡꯅ ꯊꯤꯡꯖꯤꯟꯈ꯭ꯔꯦ꯫ ꯔꯦꯁꯇꯨꯔꯦꯟꯅ ꯅꯨꯄꯤꯁꯤꯡꯒꯤ ꯃꯣꯡꯐꯝ ꯑꯣꯏꯔꯦ ꯍꯥꯏꯕꯗꯤ ꯏꯄꯥꯛꯅ ꯃꯃꯥꯡꯗꯒꯤ ꯔꯦꯁꯇꯨꯔꯦꯟꯁꯤꯡꯗ ꯑꯃꯝꯕ ꯀꯥ ꯊꯝꯗꯨꯅ ꯅꯨꯡꯁꯤ ꯆꯤꯂꯣꯛꯅꯐꯝ ꯑꯣꯏꯍꯟꯗꯅꯕ ꯑꯀꯟꯕ ꯋꯥꯐꯝ ꯊꯝꯂꯤꯉꯩ ꯆꯔꯛꯇ ꯄꯥꯈꯪ ꯂꯩꯁꯥꯕꯤ ꯖꯨꯔꯥ ꯑꯃ ꯐꯥꯕꯅꯤ꯫ ꯍꯤꯔꯝ ꯑꯁꯤꯒꯤ ꯃꯇꯥꯡꯗ ꯏꯄꯥꯛꯀꯤ ꯑꯣꯐꯤꯁꯇ ꯂꯨꯞ ꯑꯁꯤꯒꯤ ꯖꯦꯅꯔꯦꯜ ꯁꯦꯀ꯭ꯔꯦꯇꯔꯤ ꯗꯕ꯭ꯂꯤꯎ ꯁꯥꯟꯇꯅ ꯔꯦꯁꯇꯨꯔꯦꯟ ꯑꯁꯤꯕꯨ ꯍꯥꯡꯂꯝꯂꯤꯕ ꯄ꯭ꯔꯦꯝꯖꯤꯠ ꯋꯥꯈꯜ ꯇꯥꯃꯤꯟꯅꯔꯒ ꯃꯇꯨꯡꯗ ꯇꯧꯗꯅꯕ ꯈꯪꯈ꯭ꯔꯦ꯫ ꯔꯦꯁꯇꯨꯔꯦꯟ ꯍꯥꯡꯂꯝꯂꯤꯕ ꯄ꯭ꯔꯦꯝꯖꯤꯠꯅꯁꯨ ꯃꯍꯥꯛꯅ ꯇꯧꯔꯨꯕ ꯊꯕꯛ ꯑꯁꯤ ꯑꯔꯥꯟꯕꯅꯤ ꯍꯥꯏꯕ ꯌꯥꯖꯕꯒ ꯂꯣꯏꯅꯅ ꯃꯇꯨꯡꯗ ꯑꯁꯤꯒꯨꯝꯕ ꯃꯤꯌꯥꯝꯅ ꯌꯥꯗꯕ ꯊꯕꯛ ꯑꯁꯤ ꯃꯇꯨꯡꯗ ꯇꯧꯔꯔꯣꯏ ꯍꯥꯏꯈꯤ꯫ ꯂꯣꯅ ꯌꯥꯗꯕ, ꯃꯤꯌꯥꯝꯅ ꯌꯥꯗꯕ ꯁꯤꯒꯨꯝꯕ ꯊꯧꯗꯣꯛꯁꯦ ꯃꯈꯥ ꯇꯥꯅ ꯇꯧꯔꯒꯗꯤ, ꯂꯩꯕꯥꯛ ꯃꯤꯌꯥꯝ ꯌꯥꯎꯅ ꯃꯉꯣꯟꯗ ꯄꯤꯅꯤꯡꯕ ꯗꯟꯗꯤ ꯄꯤꯕꯗ ꯌꯥꯕ꯫ Consumer Affairs, Food and Public Distributionꯒꯤ ꯀꯟꯇ꯭ꯔꯦꯛꯇꯔꯁꯤꯡꯅ ꯁꯉꯥꯏꯄ꯭ꯔꯧꯗ ꯂꯩꯕ ꯒꯣꯗꯥꯎꯟꯒꯤ ꯁꯤꯟꯃꯤꯁꯤꯡꯒꯤ ꯊꯥ 4ꯒꯤ ꯈꯨꯠꯁꯨꯃꯜ ꯄꯤꯊꯣꯛꯇꯅ ꯂꯩꯕ ꯌꯥꯅꯤꯡꯗꯕ ꯐꯣꯡꯗꯣꯛꯇꯨꯅ ꯃꯇꯝ ꯀꯛꯇꯅ ꯊꯕꯛ ꯂꯦꯞꯄꯒꯤ ꯈꯣꯡꯖꯪ ꯆꯪꯁꯤꯟꯈ꯭ꯔꯦ꯫ ꯁꯤꯟꯃꯤ 100 ꯍꯦꯟꯕꯒꯤ ꯈꯨꯠꯁꯨꯃꯟ ꯄꯤꯅꯅꯕ ꯃꯔꯤ ꯂꯩꯅꯕ ꯃꯤꯅꯤꯁꯇꯔ ꯑꯃꯗꯤ ꯂꯦꯕꯔ ꯋꯦꯜꯐꯤꯌꯔ ꯑꯦꯁꯣꯁꯤꯌꯦꯁꯟꯗ ꯋꯥꯀꯠꯈ꯭ꯔꯕꯁꯨ ꯊꯕꯛ ꯑꯣꯏꯅ ꯄꯥꯏꯈꯠꯄꯤꯗ꯭ꯔꯦ꯫ ꯀꯅꯥꯒꯨꯝꯕ ꯑꯇꯣꯞꯄ ꯑꯃꯠꯇꯅ ꯁꯤꯟꯃꯤꯁꯤꯡ ꯅꯦꯛꯂꯒ ꯊꯕꯛ ꯇꯧꯍꯟꯕ ꯌꯥꯔꯣꯏ꯫ ꯊꯥ 4ꯒꯤ ꯈꯨꯠꯁꯨꯃꯟ ꯄꯤꯊꯣꯛꯇ꯭ꯔꯤ ꯐꯥꯎꯕ ꯈꯣꯡꯖꯪ ꯆꯪꯁꯤꯟꯈꯤꯒꯅꯤ ꯍꯥꯏꯔꯤ꯫ ꯍꯦꯛ ꯌꯥꯅꯗ꯭ꯔꯤꯐꯥꯎ ꯈꯣꯡꯖꯪ ꯆꯪꯁꯤꯟꯖꯒꯦ, ꯄꯩꯁꯥ ꯄꯤꯕꯤꯗ꯭ꯔꯤꯐꯥꯎ ꯑꯩꯈꯣꯏ ꯄꯩꯁꯥ ꯁꯨꯖꯒꯦ ꯂꯥꯛꯄꯅꯤ, ꯑꯩꯈꯣꯏ ꯄꯩꯁꯥ ꯄꯤꯊꯣꯛꯄꯤꯌꯨ, ꯑꯩꯈꯣꯏ ꯄꯩꯁꯥ ꯄꯤꯊꯣꯛꯄ ꯅꯨꯃꯤꯠꯇꯒꯤ ꯑꯩꯈꯣꯏ ꯊꯕꯛ ꯁꯨꯕ ꯍꯧꯖꯒꯅꯤ꯫ ꯑꯗꯨꯒ ꯑꯩꯈꯣꯏꯅ ꯊꯕꯛ ꯂꯦꯞꯄꯤ ꯃꯅꯨꯡꯗ ꯑꯇꯣꯞꯄ ꯏꯆꯤꯟ ꯏꯅꯥꯎꯁꯤꯡ, ꯂꯦꯕꯔ ꯏꯆꯤꯟ ꯏꯅꯥꯎꯁꯤꯡ ꯆꯪꯉꯒ ꯊꯕꯛ ꯁꯨꯕꯤꯕ ꯇꯥꯔꯒꯗꯤ ꯃꯗ ꯑꯐ ꯐꯠꯇ ꯗꯥꯏꯇ ꯄꯨꯝꯅꯃꯛ ꯆꯪꯉꯛꯂꯤꯕ ꯂꯦꯕꯔꯒ ꯀꯟꯇ꯭ꯔꯦꯛꯇꯔ ꯑꯃꯗꯤ ꯗꯤꯄꯥꯔꯠꯃꯦꯟꯒꯤ ꯃꯤꯑꯣꯏꯁꯤꯡꯅ ꯄꯨꯒꯗꯕꯅꯤ, ꯁ꯭ꯇꯥꯐꯁꯤꯡꯅ ꯄꯨꯒꯗꯕꯅꯤ꯫ ꯑꯩꯈꯣꯏ ꯈꯨꯠꯁꯨꯃꯟ ꯄꯤꯊꯣꯛꯄꯤꯔꯣ, ꯑꯩꯈꯣꯏ ꯈꯨꯠꯁꯨꯃꯟ ꯄꯤꯕ ꯅꯨꯃꯤꯠꯇꯒꯤ ꯑꯩꯈꯣꯏ ꯊꯕꯛ ꯁꯨꯕ ꯍꯧꯖꯔꯅꯤ꯫ ꯁꯒꯣꯜ ꯀꯥꯡꯖꯩ ꯃꯥꯂꯦꯝꯗ ꯈꯨꯗꯣꯜ ꯇꯝꯈꯤꯕꯗ ꯌꯥꯝꯅ ꯃꯔꯨ ꯑꯣꯏꯔꯤꯕ ꯂꯝꯗꯝ ꯑꯁꯤꯗ ꯈꯛꯇ ꯐꯪꯕ ꯄꯣꯅꯤ ꯁꯒꯣꯜ ꯉꯁꯤꯗꯤ ꯅꯣꯡꯃ ꯅꯣꯡꯃꯒꯤ ꯃꯥꯡꯊꯔꯛꯂꯤ꯫ ꯃꯁꯤꯕꯨ ꯀꯟꯅꯅꯕ ꯃꯔꯤ ꯂꯩꯅꯕꯁꯤꯡꯅ ꯊꯕꯛ ꯄꯥꯏꯈꯠꯂꯦ ꯍꯥꯏꯔꯕꯁꯨ, ꯃꯆꯤꯟꯖꯥꯛ ꯆꯥꯐꯝ ꯑꯃꯗꯤ ꯁꯒꯣꯜ ꯃꯄꯨꯁꯤꯡꯅ ꯌꯦꯡꯁꯤꯟꯗꯕꯅ ꯂꯝꯕꯤꯗ ꯆꯥꯕ ꯌꯥꯗꯕ ꯄꯣꯠꯂꯝ ꯀꯌꯥ ꯆꯥꯁꯤꯟꯕꯗꯒꯤ ꯁꯤꯕꯒꯤ ꯆꯥꯡ ꯍꯦꯟꯒꯠꯂꯛꯂꯤ꯫ ꯃꯔꯨꯑꯣꯏꯅ ꯄꯣꯅꯤ ꯐꯥꯔꯝ ꯑꯃꯁꯨꯡ ꯄꯣꯅꯤ ꯁꯦꯡꯆꯨꯔꯤ ꯄꯥꯔꯛ ꯂꯩꯔꯕꯁꯨ, ꯃꯐꯝ ꯑꯁꯤꯗ ꯁꯒꯣꯜ ꯃꯁꯤꯡ ꯌꯥꯝꯅ ꯎꯕ ꯐꯪꯗ꯭ꯔꯤ꯫ ꯃꯤꯌꯥꯝꯅ ꯆꯠꯅꯔꯤꯕ ꯂꯝꯕꯤꯗ ꯊꯥꯗꯣꯛꯇꯨꯅ ꯊꯝꯅꯔꯤ꯫ ꯁꯉꯥꯏ ꯐꯦꯁꯇꯤꯚꯦꯜ ꯑꯃꯗꯤ ꯇꯨꯔꯅꯥꯃꯦꯟꯠ ꯃꯇꯝꯈꯛ ꯅꯠꯇꯅ ꯁꯒꯣꯜ ꯃꯄꯨꯁꯤꯡꯅ ꯍꯟꯅ ꯌꯦꯡꯁꯤꯟꯗꯕ ꯑꯁꯤꯅ ꯂꯝꯕꯤꯗ ꯁꯤꯗꯨꯅ ꯂꯩꯔꯕ ꯐꯥꯎꯕ ꯂꯧꯈꯠꯄꯤꯗꯅ ꯂꯩꯔꯤ꯫ ꯍꯤꯔꯝ ꯑꯁꯤꯗ ꯁꯒꯣꯜꯕꯨ ꯅꯨꯡꯁꯤꯖꯕ ꯃꯤꯑꯣꯏ ꯀꯌꯥꯅ ꯄꯦꯟꯗꯕ ꯀꯌꯥ ꯐꯣꯡꯗꯣꯛꯅꯕ ꯅꯠꯇꯦ꯫ ꯃꯅꯤꯄꯨꯔꯤ ꯂꯦꯡꯒ꯭ꯋꯦꯖ ꯗꯦ ꯁꯦꯂꯦꯕ꯭ꯔꯦꯁꯟ ꯀꯃꯤꯇꯤꯅ ꯁꯤꯟꯗꯨꯅ ꯂꯥꯛꯂꯤꯕ ꯇꯥꯡ 20ꯗ 25ꯁꯨꯕ ꯃꯅꯤꯄꯨꯔꯤ ꯂꯣꯜꯒꯤ ꯅꯨꯃꯤꯠ ꯊꯧꯔꯝ ꯄꯥꯡꯊꯣꯛꯅꯕ ꯁꯦꯝ ꯁꯥꯈ꯭ꯔꯦ꯫ ꯍꯧꯖꯤꯛ ꯑꯇꯦꯟꯕ ꯕ꯭ꯔꯦꯛ ꯑꯃꯇꯪꯒ꯫ ꯁ꯭ꯄꯦꯁꯦꯜ ꯀꯣꯔꯁ ꯍꯧꯖꯔꯒꯅꯤ꯫ Department of Agriculture and Directorate of Rural Development and Panchayati Rajꯀꯤ Progress Assistant, Village Level Worker, Office Assistant cum Computer Operator, LDC, Village Extension Worker, Field Assistantꯀꯤ special course ꯍꯧꯖꯔꯒꯅꯤ꯫ ꯀ꯭ꯂꯥꯁ ꯍꯧꯕꯒꯤ ꯅꯨꯃꯤꯠ ꯑꯥꯒꯁꯀꯤ ꯇꯥꯡ 22 ꯅꯨꯡꯊꯤꯜꯒꯤ ꯄꯨꯡ 3ꯗꯒꯤ ꯄꯨꯡ 5ꯒ ꯃꯤꯅꯤꯠ 45 ꯐꯥꯎꯕꯅꯤ꯫ ꯑꯀꯨꯞꯄ ꯃꯔꯣꯜꯒꯤꯗꯃꯛ ꯄ꯭ꯔꯣꯑꯦꯛꯇꯤꯚ ꯑꯦꯀꯥꯗꯦꯃꯤ, ꯀ꯭ꯋꯥꯀꯩꯊꯦꯜ, ꯏꯝꯐꯥꯜꯗ ꯀꯣꯟꯇꯦꯛ ꯇꯧꯕꯤꯌꯨ꯫ ꯐꯣꯔꯦꯁꯠ ꯒꯥꯔꯗ ꯂꯧꯅꯕꯒꯤ ꯑꯏꯕ ꯆꯥꯡꯌꯦꯡꯒꯤꯗꯃꯛ ꯁ꯭ꯄꯦꯁꯦꯜ ꯀꯣꯔꯁ ꯍꯧꯖꯔꯒꯅꯤ꯫ ꯖꯦꯅꯔꯦꯜ ꯅꯣꯂꯦꯖ, ꯏꯪꯂꯤꯁ, ꯃꯦꯊꯁ ꯑꯃꯗꯤ ꯁꯥꯏꯟꯁꯇ ꯁ꯭ꯄꯦꯁꯦꯜ ꯑꯦꯝꯐꯦꯁꯤꯁ ꯄꯤꯖꯒꯅꯤ꯫ ꯑꯥꯒꯁꯀꯤ ꯇꯥꯡ 22ꯗꯒꯤ ꯀ꯭ꯂꯥꯁ ꯍꯧꯒꯅꯤ꯫ ꯀ꯭ꯂꯥꯁꯀꯤ ꯃꯇꯝ ꯑꯌꯨꯛꯀꯤ ꯄꯨꯡ 6:30ꯗꯒꯤ 9 ꯐꯥꯎꯕꯅꯤ꯫ ꯑꯀꯨꯞꯄ ꯃꯔꯣꯜꯒꯤꯗꯃꯛ ꯄ꯭ꯔꯣꯑꯦꯛꯇꯤꯚ ꯑꯦꯀꯥꯗꯦꯃꯤ, ꯀ꯭ꯋꯥꯀꯩꯊꯦꯜ, ꯏꯝꯐꯥꯜꯗ ꯀꯣꯟꯇꯦꯛ ꯇꯧꯕꯤꯌꯨ꯫ Hello Doctor, live phone-in program based on healthcare is being launched very shortly on ISTV Channel 2. Be a part of it. ꯑꯣꯖꯥ ꯄꯦꯟ ꯔꯤꯂꯤꯐ ꯑꯣꯏꯟꯃꯦꯟ, ꯈ꯭ꯋꯥꯡ ꯅꯥꯕ, ꯀꯣꯛ ꯆꯤꯛꯄ, ꯇꯥꯡ ꯆꯤꯛꯄ, ꯈꯨ ꯅꯥꯕꯅꯆꯤꯡꯕꯗ ꯁꯤꯖꯤꯟꯅꯕ ꯌꯥꯔꯕ ꯂꯤꯞꯁꯥ ꯒ꯭ꯔꯨꯞꯅ ꯄꯨꯊꯣꯛꯆꯕ ꯑꯣꯖꯥ꯫ ꯑꯃꯨꯛ ꯍꯟꯅ ꯇꯔꯥꯝꯅ ꯑꯣꯛꯆꯔꯤ꯫ ꯀꯤꯂꯣꯃꯤꯇꯔ 5ꯒꯤ ꯑꯀꯣꯏꯕꯗ ꯃꯤꯌꯥꯝꯗ ꯄꯤꯒꯗꯕ internet service provider Next Generation Technotyne ꯉꯁꯤ DITꯒꯤ ꯁ꯭ꯄꯦꯁꯦꯜ ꯁꯦꯀ꯭ꯔꯦꯇꯔꯤ N ꯑꯁꯣꯛꯅ ꯍꯥꯡꯗꯣꯛꯈ꯭ꯔꯦ꯫ ꯎꯔꯤꯄꯣꯛ ꯁꯣꯔꯕꯣꯛ ꯊꯤꯡꯉꯝꯗ ꯂꯩꯕ ꯁꯔꯚꯤꯁ ꯄ꯭ꯔꯣꯚꯥꯏꯗꯔ ꯑꯁꯤ ꯍꯥꯡꯗꯣꯛꯄꯒꯤ ꯊꯧꯔꯝ ꯑꯗꯨꯗ NIELITꯒꯤ ꯑꯦꯛꯖꯤꯀ꯭ꯌꯨꯇꯤꯚ ꯗꯥꯏꯔꯦꯛꯇꯔ Th ꯄ꯭ꯔꯥꯃꯦꯁꯣꯔ, IIIT ꯃꯅꯤꯄꯨꯔꯒꯤ ꯗꯥꯏꯔꯦꯛꯇꯔ ꯄ꯭ꯔꯣꯐꯦꯁꯔ ꯑꯃꯔꯦꯟꯗ꯭ꯔꯣ ꯗꯥꯁ ꯑꯃꯗꯤ ITꯒꯤ ꯗꯦꯄꯨꯇꯤ ꯗꯥꯏꯔꯦꯛꯇꯔ ꯚꯦꯂꯦꯟꯇꯤꯅꯥ ꯑꯔꯥꯝꯕꯝꯁꯨ ꯁꯔꯨꯛ ꯌꯥꯈꯤ꯫ ꯅꯦꯛꯁ ꯖꯦꯅꯦꯔꯦꯁꯟ ꯇꯦꯛꯅꯣꯇꯥꯏꯟꯒꯤ ꯐꯥꯎꯟꯗꯔ ꯑꯃꯗꯤ ꯗꯥꯏꯔꯦꯛꯇꯔ ꯖꯦꯅꯤꯠ ꯂꯥꯏꯔꯤꯛꯌꯥꯡꯕꯝꯅ ꯃꯤꯌꯥꯝꯗ ꯑꯐꯕ ꯃꯈꯜꯒꯤ ꯏꯟꯇꯔꯅꯦꯠ ꯁꯔꯚꯤꯁ ꯄꯤꯅꯅꯕ ꯍꯣꯠꯅꯕ ꯊꯧꯔꯥꯡ ꯑꯃꯅꯤ ꯍꯥꯏꯈꯤ꯫ ꯑꯍꯥꯟꯕꯒꯤ ꯑꯣꯏꯅ ꯏꯝꯐꯥꯜꯒꯤ ꯃꯅꯨꯡꯗ ꯀꯤꯂꯣꯃꯤꯇꯔ 5ꯔꯣꯝꯒꯤ ꯑꯀꯣꯏꯕꯗ ꯅꯦꯛꯁ ꯖꯦꯅꯦꯔꯦꯁꯟ ꯁꯔꯚꯤꯁ ꯄꯤꯅꯕ ꯍꯣꯠꯅꯒꯅꯤ꯫ ꯑꯍꯣꯡꯕ ꯑꯃꯗꯤ ꯑꯔꯥꯏꯕ ꯃꯑꯣꯡꯗ ꯐꯪꯒꯅꯤ꯫ ꯏꯝꯐꯥꯜꯒꯤ ꯃꯊꯪꯗ ꯑꯇꯩ ꯃꯐꯝꯁꯤꯡ ꯑꯃꯗꯤ ꯗꯤꯁꯇ꯭ꯔꯤꯛ ꯑꯇꯩꯗꯁꯨ ꯁꯔꯚꯤꯁ ꯑꯁꯤ ꯄꯤꯅꯕ ꯊꯧꯔꯥꯡ ꯂꯩ ꯍꯥꯏꯈꯤ꯫ ꯁꯤꯆꯨꯋꯦꯁꯟ ꯂꯥꯛꯇꯥꯔꯒꯗꯤ ꯀꯁꯇꯃꯔꯁ ꯐꯤꯗꯕꯦꯛ ꯐꯖꯔꯛꯑꯣꯏꯗꯅꯀꯣ, ꯀꯝꯄ꯭ꯂꯦꯟꯁ ꯂꯥꯛꯀꯅꯤ꯫ ꯑꯗꯨꯒꯨꯝꯕ ꯀꯝꯄ꯭ꯂꯦꯟꯁꯁꯨ ꯑꯩꯅ ꯄ꯭ꯔꯣꯚꯥꯏꯗ ꯆꯥꯟꯁꯦꯁ ꯄꯤꯗꯅꯕ ꯍꯥꯏꯗꯅ ꯑꯗꯨꯒꯨꯝꯕ ꯑꯩꯅ 5 ꯀꯤꯂꯣꯃꯤꯇꯔꯁ ꯈꯛꯇꯪ ꯑꯣꯏꯅ ꯇꯧꯋꯦ꯫ ꯏꯟꯗꯤꯌꯥꯒꯤ 70ꯁꯨꯕ ꯏꯟꯗꯤꯄꯦꯟꯗꯦꯟꯁ ꯗꯦ ꯀꯁꯣꯡ ꯈꯨꯂꯦꯟ ꯁꯕ ꯗꯤꯕꯤꯖꯟꯒꯤ ꯃꯅꯨꯡ ꯆꯟꯕ ꯀꯥꯁꯨꯡ ꯈꯨꯜꯗꯁꯨ 17ꯁꯨꯕ ꯑꯁꯥꯝ ꯔꯥꯏꯐꯜꯁꯅ ꯈꯨꯟ 15ꯔꯣꯝꯒꯤ ꯈꯨꯟꯖꯥꯁꯤꯡꯒ ꯂꯣꯏꯅꯅ ꯄꯥꯡꯊꯣꯛꯈ꯭ꯔꯦ꯫ ꯊꯧꯔꯝꯗꯨꯗ ꯈꯨꯜꯒꯤ ꯍꯦꯗꯃꯦꯟꯁꯤꯡ ꯁꯔꯨꯛ ꯌꯥꯕꯒ ꯂꯣꯏꯅꯅ ꯃꯦꯗꯤꯀꯦꯜ ꯀꯦꯝꯞ ꯑꯃꯗꯤ ꯇꯣꯉꯥꯟ ꯇꯣꯉꯥꯟꯕ ꯃꯁꯥꯟꯅꯁꯤꯡꯒꯤ ꯆꯥꯡꯗꯝꯅꯕꯁꯨ ꯄꯥꯡꯊꯣꯛꯈꯤ ꯍꯥꯏꯔꯤ꯫ ꯀꯥꯡꯄꯣꯛꯄꯤ ꯑꯦꯁꯦꯝꯕ꯭ꯂꯤ ꯀꯟꯁꯇꯤꯇ꯭ꯋꯦꯟꯁꯤꯒꯤ 1972 ꯑꯃꯗꯤ 1974ꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ ꯊꯪꯅ ꯊꯪꯅꯅ ꯑꯅꯤꯔꯛ ꯀꯥꯗꯨꯅ MLA ꯑꯣꯏꯔꯝꯂꯕ ꯀꯤꯁꯣꯔ ꯊꯄꯥꯅ ꯏꯈꯪ ꯈꯪꯍꯧꯗꯅ ꯂꯩꯈꯤꯗꯕꯗ Manipur Ex MLAs Welfare Association ꯑꯋꯥꯕ ꯐꯣꯡꯗꯣꯛꯈ꯭ꯔꯦ꯫ ꯉꯁꯤ ꯑꯦꯁꯣꯁꯤꯌꯦꯁꯟꯒꯤ ꯄ꯭ꯔꯦꯁꯤꯗꯦꯟꯠ BD ꯕꯦꯍꯔꯤꯡꯅ ꯄ꯭ꯔꯤꯁꯥꯏꯗ ꯇꯧꯗꯨꯅ ꯑꯦꯁꯣꯁꯤꯌꯦꯁꯟ ꯑꯣꯐꯤꯁꯇ ꯄꯥꯡꯊꯣꯛꯈꯤꯕ ꯑꯋꯥꯕ ꯐꯣꯡꯕ ꯃꯤꯐꯝ ꯑꯃꯗ ꯃꯤꯅꯤꯠ 2 ꯇꯨꯃꯤꯟ ꯂꯦꯞꯇꯨꯅ ꯂꯩꯈꯤꯗ꯭ꯔꯤꯕ ꯃꯐꯝꯗ ꯏꯀꯥꯏ ꯈꯨꯝꯅꯕ ꯎꯠꯈꯤ꯫ ꯈꯥ ꯄꯣꯠꯁꯪꯕꯝ ꯐꯨꯠꯕꯣꯜ ꯀ꯭ꯂꯕꯀꯤ ꯁꯥꯟꯅꯔꯣꯏꯁꯤꯡꯗ ꯌꯨꯅꯤꯐꯣꯔꯝ ꯌꯦꯟꯊꯣꯛꯈ꯭ꯔꯦ꯫ ꯀ꯭ꯂꯕ ꯑꯁꯤꯒꯤ ꯒ꯭ꯔꯥꯎꯟꯗ ꯄꯥꯡꯊꯣꯛꯄ ꯑꯆꯝꯕ ꯊꯧꯔꯝ ꯑꯃꯗ ꯌꯨꯅꯤꯐꯣꯔꯝꯁꯤꯡ ꯑꯁꯤ ꯌꯦꯟꯊꯣꯛꯈꯤꯕꯅꯤ꯫ ꯗꯤꯁꯇ꯭ꯔꯤꯛ ꯁ꯭ꯄꯣꯔꯠꯁ ꯑꯦꯁꯣꯁꯤꯌꯦꯁꯟꯅ ꯁꯤꯟꯗꯨꯅ ꯄꯥꯡꯊꯣꯛꯀꯗꯧꯔꯤꯕ ꯗꯥꯡꯃꯩ ꯃꯖꯥꯕꯤ ꯀꯕꯨꯏ ꯃꯦꯃꯣꯔꯤꯌꯦꯜ ꯁꯨꯄꯔ ꯗꯤꯕꯤꯖꯟ 2016-17ꯇ ꯁꯔꯨꯛ ꯌꯥꯒꯗꯕ ꯁꯥꯟꯅꯔꯣꯏꯁꯤꯡꯗ ꯌꯨꯅꯤꯐꯣꯔꯝ ꯌꯦꯟꯊꯣꯛꯄꯅꯤ꯫ ꯃꯗꯨꯗ ꯊꯧ ꯄꯨꯕ ꯑꯃꯗꯤ ꯂꯩꯀꯥꯏꯒꯤ ꯑꯍꯜꯁꯤꯡꯁꯨ ꯁꯔꯨꯛ ꯌꯥꯈꯤ꯫ ꯍꯧꯖꯤꯛ ꯃꯔꯨꯑꯣꯏꯕ ꯄꯥꯎ ꯑꯃꯅ꯫ ꯋꯥꯟꯇꯦꯗ ꯂꯥꯎꯊꯣꯛꯂꯒ ꯃꯤꯔꯣꯠ ꯑꯣꯏꯍꯟꯅꯅꯕ ꯊꯧꯔꯥꯡ ꯃꯥꯏ ꯄꯥꯛꯂꯣꯏ, ꯃꯤꯌꯥꯝꯒ ꯂꯣꯏꯅꯅ ꯈꯣꯡꯖꯪ ꯆꯪꯁꯤꯟꯈꯤꯒꯅꯤ ꯍꯥꯏꯅ JCILPSꯀꯤ ꯍꯥꯟꯅꯒꯤ ꯀꯟꯚꯦꯅꯔ ꯈꯣꯟꯗ꯭ꯔꯥꯝ ꯔꯇꯟꯅ ꯐꯣꯡꯗꯣꯛꯈ꯭ꯔꯦ꯫ ꯃꯅꯤꯄꯨꯔꯗꯒꯤ ꯑꯐꯁꯄꯥ ꯂꯧꯊꯣꯛꯎ ꯍꯥꯏꯅ ꯃꯁꯥ ꯃꯇꯣꯝꯗ ꯃꯩ ꯊꯥꯗꯨꯅ ꯁꯤꯖꯈ꯭ꯔꯕ ꯄꯦꯕꯝ ꯆꯤꯠꯇꯔꯟꯖꯟꯒꯤ ꯅꯤꯡꯁꯤꯡ ꯊꯧꯔꯝ ꯄꯥꯡꯊꯣꯛꯈ꯭ꯔꯦ꯫ ꯃꯤꯠꯌꯦꯡ ꯇꯥꯕꯤꯔꯤꯕ ꯄꯨꯝꯅꯃꯛ ꯑꯃꯨꯛ ꯍꯟꯅ ꯈꯨꯔꯨꯝꯖꯔꯤ꯫